ꯃꯌꯥꯝꯕꯨ ꯃꯤꯅꯥꯛꯁꯤ ꯂꯥꯏꯁ꯭ꯔꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯟꯖꯨ ꯅꯤꯡꯊꯧꯖꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯨꯃꯤꯠꯅ ꯑꯇꯤꯌꯥꯗ ꯇꯔꯪ ꯇꯔꯪ ꯊꯣꯛꯄ ꯃꯇꯝꯅꯤ꯫ ꯁꯅꯥꯍꯟꯕꯤ ꯆꯣꯛꯊꯔꯕ ꯍꯛꯆꯥꯡ ꯑꯗꯨꯒ ꯂꯣꯏꯅꯅ ꯃꯥꯡꯒꯣꯟꯗꯔꯤ ꯃꯄꯥꯟꯒꯤ ꯎꯈꯣꯛꯇꯦꯟ ꯑꯗꯨꯗ ꯉꯥꯊꯗꯨꯅ ꯂꯩꯈꯤꯗ꯭ꯔꯕ ꯃꯄꯨꯔꯣꯏꯕ ꯇꯣꯝꯄꯣꯛꯄꯨ ꯅꯤꯡꯁꯤꯡꯂꯤ꯫ ꯃꯆꯥ 5 ꯄꯣꯛꯄꯗ ꯂꯣꯏꯅ ꯃꯌꯨꯝ ꯃꯥꯏꯀꯩ ꯄꯥꯟꯅꯗꯨꯅ ꯃꯥꯒꯤ ꯉꯝꯅꯕ ꯃꯌꯨꯝ ꯊꯥꯗꯣꯛꯅꯗꯨꯅ ꯁꯥꯐꯒꯗꯕ ꯃꯐꯝ ꯈꯟꯗꯨꯅ ꯂꯩꯅꯈ꯭ꯔꯦ꯫ ꯁꯅꯥꯍꯟꯕꯤ ꯌꯨꯝ ꯑꯗꯨꯗ ꯃꯊꯟꯇ ꯌꯦꯡꯁꯤꯟꯕꯤꯅꯕ ꯌꯥꯎꯗꯅ ꯂꯩꯕ ꯉꯝꯂꯛꯇꯕꯅ ꯃꯆꯥꯅꯨꯄꯥ ꯑꯍꯟ ꯃꯩꯄꯥꯛ ꯁꯅꯥꯒꯤ ꯊꯣꯡꯖꯤꯟꯗ ꯊꯨꯡꯂꯔꯦ꯫ ꯃꯩꯄꯥꯛ ꯁꯅꯥꯅ "ꯏꯃꯥ ꯆꯪꯉꯛꯑꯣ, ꯁꯤꯗ ꯅꯨꯡꯉꯥꯏꯅ ꯍꯦꯛ ꯂꯩꯊꯣꯛꯑꯣ꯫ ꯅꯃꯧ ꯅꯨꯄꯤꯅ ꯏꯃꯥꯒꯤ ꯁꯦꯕꯥ ꯐꯖꯅ ꯇꯧꯍꯟꯒꯦ꯫ ꯅꯁꯨꯁꯤꯡꯁꯤꯒ ꯁꯥꯟꯅꯔꯒ ꯅꯨꯡꯉꯥꯏꯅ ꯍꯦꯛ ꯂꯩꯊꯣꯛꯑꯣ ꯏꯃꯥꯁꯤꯗꯤ"꯫ ꯃꯆꯥꯅꯨꯄꯥꯒꯤ ꯋꯥꯍꯩꯁꯤ ꯇꯥꯕꯗ ꯃꯆꯥꯒꯤ ꯌꯨꯝ ꯑꯗꯨꯗ ꯅꯦ ꯇꯥꯅ ꯂꯩꯕ ꯐꯪꯂꯅꯤ ꯈꯟꯅ ꯃꯃꯣꯟ ꯅꯣꯛꯆꯩ꯫ ꯃꯃꯧ ꯅꯨꯄꯤ ꯑꯍꯟ ꯃꯇꯧ ꯂꯩꯕꯤꯁꯨ ꯍꯔꯥꯎ ꯇꯌꯥꯝꯅ ꯃꯅꯦꯝꯕꯨ ꯑꯣꯛꯆꯩ꯫ ꯃꯇꯧ ꯂꯩꯕꯤꯅ "ꯏꯃꯥ, ꯂꯝꯁꯥꯡ ꯂꯥꯛꯄꯒꯤ ꯋꯥꯔꯝꯒꯅꯤ꯫ ꯑꯩꯅ ꯏꯃꯥꯒꯤ ꯆꯥꯅꯕꯅꯤ ꯍꯥꯏꯗꯅ ꯃꯪꯒ꯭ꯔꯥ ꯍꯩꯉꯥꯟ ꯈꯔ ꯁꯦꯝꯕꯤꯔꯛꯄꯅꯤ, ꯆꯥꯁꯤꯜꯂꯣ꯫ ꯁꯤ ꯑꯩ ꯏꯃꯥꯅ ꯆꯥꯕ ꯅꯨꯡꯉꯥꯏꯅꯕ ꯃꯆꯥ ꯁꯦꯝꯕꯤꯔꯛꯀꯦ"꯫ ꯁꯤ ꯍꯥꯏꯗꯨꯅ ꯃꯅꯦꯝꯕꯨ ꯄꯤꯖꯔꯤ꯫ ꯃꯁꯨꯁꯤꯡꯗꯨꯁꯨ ꯃꯕꯣꯛꯄꯨ ꯎꯕꯗ ꯍꯔꯥꯎꯅ ꯃꯈꯣꯏꯒꯤ ꯑꯣꯏꯕ ꯋꯥꯔꯤ ꯀꯌꯥ ꯇꯝꯖꯔꯤ꯫ ꯁꯅꯥꯍꯟꯕꯤꯅ ꯈꯜꯂꯤ, "ꯑꯣ, ꯑꯩꯕꯨ ꯌꯦꯡꯁꯤꯟꯕꯤꯒꯗꯕ ꯏꯆꯥ ꯏꯃꯧ ꯏꯁꯨꯁꯤꯡꯁꯨ ꯂꯩꯔꯤ꯫ ꯑꯩ ꯍꯧꯖꯤꯛꯇꯤ ꯀꯔꯤꯁꯨ ꯋꯥꯗ꯭ꯔꯦ꯫ ꯃꯈꯣꯏꯒꯤ ꯃꯅꯥꯛꯁꯤꯗ ꯅꯨꯡꯉꯥꯏꯅ ꯂꯩꯔꯒꯦ"꯫ ꯃꯩꯄꯥꯛ ꯁꯅꯥꯅ "ꯅꯨꯄꯤ, ꯏꯃꯥꯒꯤ ꯇꯨꯝꯐꯝ ꯆꯥꯐꯝꯐꯖꯅ ꯁꯦꯝꯕꯤꯔꯣ꯫ ꯑꯗꯨꯒ ꯅꯨꯡꯁꯥꯁꯤꯁꯨ ꯂꯩꯔꯤꯕꯅꯤꯅ ꯏꯁꯤꯡꯗꯣ ꯈꯔ ꯁꯥꯍꯜꯂꯒ ꯏꯔꯨ ꯑꯃꯨꯛꯇ ꯂꯨꯊꯣꯛꯄꯤꯌꯨ꯫ ꯑꯩ ꯊꯦꯡꯈ꯭ꯔꯦ"꯫ ꯃꯃꯥꯗ ꯑꯃꯨꯛ ꯍꯥꯏ, "ꯏꯃꯥ, ꯅꯨꯡꯉꯥꯏꯅ ꯏꯔꯨ ꯃꯥꯏꯊꯖꯔꯒ ꯄꯣꯊꯥꯕꯤꯔꯝꯃꯨ꯫ ꯑꯩ ꯃꯔꯨꯞ ꯑꯃ ꯊꯦꯡꯅꯁꯤ ꯍꯥꯏꯅꯈꯤꯕꯅꯤ꯫ ꯊꯦꯡꯈ꯭ꯔꯦ, ꯑꯃꯨꯛꯇ ꯆꯠꯊꯣꯛꯎꯈꯤꯒꯦ"꯫ "ꯍꯣꯏ, ꯆꯠꯂꯨꯔꯣ꯫ ꯀꯨꯏꯗꯅ ꯐꯠ ꯍꯦꯛ ꯍꯜꯂꯛꯎ"꯫ ꯑꯁꯨꯝꯅ ꯅꯨꯃꯤꯠ ꯈꯔꯅꯤꯗꯤ ꯍꯔꯥꯎ ꯂꯩꯃꯤꯟꯅꯔꯦ꯫ ꯑꯗꯨꯕꯨ ꯀꯨꯏꯍꯧꯗꯦ꯫ ꯃꯃꯧꯒꯤ ꯃꯃꯣꯟ ꯅꯣꯛꯅ ꯁꯦꯕꯥ ꯇꯧꯔꯝꯕ ꯃꯥꯏꯊꯣꯡ ꯑꯗꯨ ꯍꯧꯖꯤꯛꯇꯤ ꯅꯣꯛꯈꯤꯗ꯭ꯔꯦ, ꯃꯛꯁꯤꯟꯈ꯭ꯔꯦ꯫ ꯑꯗꯨꯅ ꯃꯃꯧ ꯍꯔꯥꯎꯖꯅꯕꯅꯤ ꯍꯥꯏꯗꯨꯅ ꯃꯃꯧꯒꯤ ꯃꯇꯦꯡ ꯇꯧꯅꯕ ꯆꯥꯛꯈꯨꯝꯗ ꯆꯪꯖꯔꯛꯏ꯫ ꯁꯅꯥꯍꯟꯕꯤꯅ "ꯕꯦꯝꯃ, ꯏꯃꯥ ꯀꯩꯗꯧꯔꯛꯎꯒꯦ? ꯅꯪꯒꯤ ꯌꯦꯟꯁꯥꯡꯗꯣ ꯀꯔꯤ ꯊꯣꯡꯗꯣꯏꯅꯣ? ꯂꯥꯎꯑꯣ, ꯁꯤꯗ ꯄꯨꯔꯛꯑꯣ, ꯏꯃꯥ ꯁꯦꯝꯖꯤꯟꯕꯤꯔꯛꯀꯦ"꯫ "ꯌꯥꯔꯅꯤ ꯏꯃꯥ, ꯑꯩ ꯑꯗꯨꯝ ꯁꯦꯝꯖꯒꯦ꯫ ꯏꯃꯥ ꯄꯣꯊꯥꯗꯨꯅ ꯂꯩꯕꯤꯔꯨꯆꯣ". ꯏꯃꯥꯁꯨ ꯁꯨꯝ ꯐꯝꯖꯤꯜꯂꯒ ꯂꯩꯕꯁꯦ ꯅꯨꯡꯉꯥꯏꯇ ꯇꯧꯕꯅꯤꯅꯦ꯫ ꯍꯛꯆꯥꯡ ꯁꯥꯖꯦꯜ ꯑꯣꯏꯅꯕ ꯏꯃꯥꯁꯨ ꯀꯩꯅꯣ ꯇꯧꯕꯤꯔꯛꯀꯦ". "ꯌꯥꯔꯅꯤ ꯍꯥꯏꯕ, ꯏꯃꯥꯅ ꯇꯧꯅꯕ ꯊꯕꯛꯁꯤꯗ ꯀꯔꯤꯁꯨ ꯂꯩꯇꯤꯌꯦ꯫ ꯑꯩꯅ ꯅꯨꯡꯇꯤꯒꯤ ꯇꯧꯔꯕ ꯊꯕꯛ ꯉꯥꯛꯇꯅꯤ꯫ ꯇꯧꯅꯤꯡꯉꯥꯏ ꯀꯔꯤꯝꯇ ꯂꯩꯇꯦ꯫ ꯅꯃꯧ ꯆꯥꯛꯁꯦ ꯑꯃꯨꯛꯇ ꯂꯣꯏꯁꯤꯟꯖꯔꯛꯈꯤꯒꯦ, ꯃꯄꯥꯟꯗ ꯉꯥꯏꯍꯥꯛꯇ ꯉꯥꯏꯕꯤꯔꯝꯃꯨ", ꯍꯥꯏꯗꯨꯅ ꯁꯥꯎꯅꯤꯡꯕ ꯀꯌꯥ ꯐꯥꯖꯤꯜꯂꯒ ꯋꯥꯎꯔꯞ ꯇꯧꯕ ꯈꯣꯟꯖꯦꯜꯗ ꯈꯨꯝꯂꯛꯏ꯫ ꯃꯥꯡꯒꯣꯟꯗꯅ ꯃꯕꯦꯟꯃꯁꯨ ꯋꯥꯔꯤ ꯇꯧꯔꯤ꯫ ꯃꯁꯨꯅ "ꯑꯕꯣꯛ, ꯅꯪ ꯑꯩꯈꯣꯏꯗ ꯂꯩꯕꯁꯦ ꯑꯩꯗꯤ ꯌꯥꯝꯅ ꯅꯨꯡꯉꯥꯏ꯫ ꯋꯥꯔꯤ ꯅꯨꯡꯉꯥꯏꯕ ꯃꯌꯥꯝ ꯑꯃꯁꯨ ꯂꯤꯕꯤ꯫ ꯑꯗꯣ ꯑꯕꯣꯛ, ꯉꯔꯥꯡꯅꯦ ꯏꯃꯥꯒ ꯄꯥꯕꯒ ꯈꯠꯅꯩ". "ꯀꯔꯤꯒꯤ ꯈꯠꯅꯔꯤꯕ? ꯑꯕꯣꯛꯇꯤ ꯇꯥꯍꯧꯗꯦꯕꯣ". "ꯑꯗꯨꯕꯨꯔꯣ ꯏꯃꯥꯅ ꯑꯕꯣꯛꯁꯦ"꯫ ꯁꯤ ꯍꯥꯏꯔꯒ ꯃꯃꯤꯠ ꯐꯠ ꯌꯦꯡꯈꯠꯂꯛꯄꯗ ꯃꯃꯥꯅ ꯃꯃꯤꯠ ꯐꯩꯅ ꯃꯉꯣꯟꯗ ꯍꯥꯏꯒꯅꯨ ꯍꯥꯏꯗꯨꯅ ꯃꯉꯛ ꯍꯥꯏꯔꯛꯄꯗꯨ ꯎꯕꯗ ꯆꯞ ꯂꯦꯞꯄꯤ꯫ ꯁꯅꯥꯍꯟꯕꯤꯅ "ꯑꯕꯣꯛꯁꯦ ꯀꯩꯗꯧꯔꯦ ꯍꯥꯏꯕꯅꯣ? ꯀꯔꯤ ꯃꯔꯝꯒꯤ ꯈꯠꯅꯔꯤꯕꯅꯣꯕ? ꯑꯕꯣꯛꯇ ꯍꯥꯏꯌꯨꯁꯦ". ꯃꯁꯨꯗꯨꯁꯨ ꯃꯃꯥꯅ ꯍꯥꯏꯕ ꯌꯥꯔꯣꯏ ꯍꯥꯏꯔꯝꯕꯗꯨꯗ ꯋꯥ ꯊꯩꯗꯣꯛꯂꯒ "ꯀꯩꯁꯨ ꯇꯧꯗꯦꯗ ꯑꯕꯣꯛ, ꯑꯩꯅꯅꯦ ꯆꯨꯝꯅ ꯁꯨꯝ ꯑꯕꯣꯛꯇ ꯍꯥꯏꯕꯅꯤ". ꯆꯥꯛꯈꯨꯝꯗꯒꯤ ꯃꯇꯧ ꯂꯩꯕꯤꯅ ꯃꯆꯥꯅꯨꯄꯤꯕꯨ ꯀꯧꯁꯤꯜꯂꯛꯏ꯫ ꯃꯇꯧ ꯂꯩꯕꯤꯅ "ꯍꯣꯏ ꯏꯆꯥ ꯊꯣꯏꯕꯤ, ꯁꯤꯗ ꯂꯥꯛꯑꯣ, ꯑꯋꯥꯡ ꯊꯪꯕꯗꯒꯤ ꯄꯣꯠ ꯑꯃꯇ ꯂꯧꯔꯨ ꯂꯥꯎ". ꯁꯤ ꯍꯥꯏꯗꯨꯅ ꯀꯧꯁꯤꯟꯈ꯭ꯔꯦ꯫ ꯁꯅꯥꯍꯟꯕꯤꯅ "ꯑꯣ, ꯑꯩꯒꯤ ꯏꯆꯥꯒ ꯏꯃꯧꯒꯁꯦ ꯑꯩꯒꯤ ꯃꯔꯝꯒꯤ ꯉꯥꯡꯅꯕ ꯈꯠꯅꯕ ꯍꯧꯔ ꯃꯥꯜꯂꯦꯅꯦꯁꯦ꯫ ꯑꯩꯕꯨ ꯀꯔꯤꯅꯣ ꯇꯧꯗꯣꯏꯁꯤꯕꯨ? ꯏꯁꯥꯅ ꯏꯔꯣꯝꯗꯣꯝ ꯂꯦꯞꯄꯁꯨ ꯉꯝꯗ꯭ꯔꯕ ꯃꯈꯣꯏꯒꯤ ꯃꯔꯨꯝ ꯊꯨꯞꯇꯅ ꯑꯩꯗꯤ ꯀꯔꯝꯅ ꯍꯤꯡꯒꯅꯤ? ꯂꯨꯈ꯭ꯔꯦꯗꯀꯣ ꯑꯩꯅ ꯇꯧꯒꯗꯧꯔꯤꯕ ꯑꯁꯦ". ꯃꯩꯄꯥꯛ ꯁꯅꯥꯁꯨ ꯅꯨꯃꯤꯗꯥꯡ ꯋꯥꯏꯔꯝ ꯊꯕꯛ ꯍꯜꯂꯛꯏ꯫ ꯃꯃꯥꯒ ꯋꯥꯔꯤ ꯋꯥꯇꯥꯏ ꯇꯧꯅꯤꯡꯗꯕꯒꯨꯝ ꯏꯃꯨꯡ ꯂꯝꯌꯥꯏꯗ ꯐꯝꯂꯤꯕ ꯃꯃꯥꯕꯨ ꯍꯟꯅ ꯌꯦꯡꯂꯝꯅ ꯆꯪꯈꯤ꯫ ꯆꯥꯛ ꯆꯥꯕ ꯇꯣꯛꯂꯒ ꯃꯥꯒꯤ ꯀꯥꯗ ꯇꯨꯝꯕ ꯆꯪꯅꯈ꯭ꯔꯦ꯫ ꯁꯅꯥꯍꯟꯕꯤꯅ "ꯑꯁ, ꯏꯪꯈ꯭ꯔꯦꯗ,
ꯆꯥꯛꯈꯨꯝꯗ ꯊꯅꯝꯕ ꯑꯩꯒꯤ ꯕꯨꯔꯤꯠ ꯑꯊꯥꯕꯗꯨ ꯏꯪꯕꯅ ꯂꯣꯏꯔꯦ ꯑꯃꯨꯛꯇ ꯑꯗꯨꯝ ꯂꯧꯁꯤꯜꯂꯨꯈꯤꯒꯦꯗꯍꯦ ꯍꯥꯏꯗꯨꯅ ꯊꯣꯔꯛꯄꯗ ꯃꯆꯥꯒ ꯃꯃꯧꯒꯅ ꯉꯥꯡꯅꯔꯝꯂꯤꯕ ꯋꯥꯔꯤ ꯑꯗꯨ ꯇꯥꯔꯤ ꯃꯇꯧ ꯂꯩꯕꯤꯅ ꯃꯈꯣꯏ ꯃꯄꯥ ꯏꯃꯥꯁꯤꯕꯨ ꯑꯩꯈꯣꯏꯗ ꯁꯨꯝ ꯂꯩꯔꯗꯣꯏꯔꯣ ꯑꯩꯗꯤ ꯌꯥꯝꯅ ꯍꯩꯅꯔꯛꯇ꯭ꯔꯦꯕꯣ ꯀꯩꯗꯧꯉꯩ ꯍꯟꯅꯤ ꯍꯥꯏꯒꯦ ꯀꯗꯥꯏꯗ ꯑꯃꯨꯛ ꯍꯜꯂꯨꯗꯣꯏꯅꯣ ꯑꯩꯈꯣꯏꯒꯤ ꯑꯥꯒꯤ ꯈꯨꯟꯒꯤ ꯌꯨꯝꯗꯨꯁꯨ ꯕꯥꯖꯤ ꯂꯩꯔꯤꯉꯩ ꯏꯃꯥꯒ ꯂꯩꯃꯤꯟꯅꯕ ꯉꯝꯕꯒꯤ ꯋꯥꯅꯤ ꯍꯧꯖꯤꯛꯇꯤ ꯕꯥꯖꯤꯁꯨ ꯂꯩꯈꯤꯗ꯭ꯔꯦ ꯃꯊꯟꯇ ꯀꯝꯗꯧꯅ ꯊꯝꯗꯣꯏꯅꯣ ꯑꯩꯈꯣꯏꯒꯤꯁꯨ ꯑꯩꯈꯣꯏꯒꯤ ꯑꯁꯥ ꯑꯃꯗ ꯍꯣꯠꯅꯔꯤꯕꯅꯤ ꯑꯗꯨꯕꯨ ꯏꯃꯥ ꯂꯥꯛꯄꯗꯒꯤ ꯃꯥꯒꯤ ꯁꯦꯕꯥꯗ ꯊꯕꯛ ꯑꯃꯠꯇ ꯄꯥꯡꯕ ꯉꯝꯗ꯭ꯔꯦ ꯈꯨꯔꯧꯒꯤ ꯈꯨꯔꯧ ꯉꯥꯛꯇ ꯊꯥꯡꯉ ꯂꯩꯔꯦ ꯅꯪ ꯈꯛꯇ ꯄꯣꯛꯄꯅꯦꯁꯨ ꯅꯠꯇꯦ ꯑꯇꯩ ꯃꯆꯥꯁꯨ ꯃꯌꯥꯝ ꯂꯩꯔꯤ ꯃꯈꯣꯏꯁꯨ ꯈꯔ ꯍꯣꯠꯅꯕ ꯌꯥꯏ ꯀꯩꯅꯣ ꯑꯩꯈꯣꯏꯗꯗ ꯑꯇꯥꯇꯥꯏꯗꯧꯅ ꯇꯧꯔꯤꯁꯦ ꯀꯩꯒꯤꯅꯣꯕ ꯑꯩꯗꯤ ꯌꯥꯝꯅ ꯌꯥꯖꯅꯤꯡꯗꯦꯀꯣ ꯍꯣꯏꯁꯦ ꯑꯩ ꯍꯌꯦꯡ ꯏꯃꯥꯒ ꯋꯥꯔꯤ ꯐꯖꯅ ꯇꯧꯔꯒꯦ ꯑꯩꯁꯨ ꯌꯥꯝ ꯋꯥꯔꯦ ꯄꯣꯊꯥꯅꯕ ꯇꯧꯔꯁꯤ ꯁꯤ ꯍꯥꯏꯗꯨꯅ ꯃꯈꯥ ꯇꯥꯅꯔꯛꯈꯤꯗ꯭ꯔꯤ ꯁꯅꯥꯍꯟꯕꯤ ꯃꯊꯟꯇ ꯐꯨꯔꯤꯠꯇꯨ ꯂꯧꯔꯨꯗꯅ ꯑꯃꯨꯛ ꯍꯟꯅ ꯃꯥꯒꯤ ꯐꯃꯨꯡꯗ ꯀꯥꯈꯠꯇꯨꯅ ꯆꯤꯟꯇꯥ ꯇꯧꯏ ꯁꯅꯥꯍꯟꯕꯤꯅ ꯑꯣ ꯑꯩꯁꯦ ꯏꯆꯥꯁꯤꯡꯗ ꯌꯥꯝꯅ ꯌꯦꯠꯅ ꯃꯥꯜꯂꯤꯀꯣ ꯑꯩꯅ ꯃꯈꯣꯏ ꯅꯨꯡꯁꯤꯕꯒꯨꯝ ꯃꯈꯣꯏꯅ ꯑꯩꯕꯨꯗꯤ ꯅꯨꯡꯁꯤꯕ ꯉꯝꯗ꯭ꯔꯕ ꯑꯩꯁꯦ ꯃꯈꯣꯏꯗ ꯑꯌꯦꯠꯄ ꯍꯥꯏꯗꯣ ꯑꯣꯏꯔꯦꯀꯣ ꯃꯊ꯭ꯋꯥꯏ ꯌꯥꯝꯅ ꯅꯨꯡꯉꯥꯏꯖꯗꯅ ꯇꯨꯝꯊꯈꯤ ꯃꯊꯪꯒꯤ ꯅꯨꯃꯤꯠꯅꯤ ꯃꯩꯄꯥꯛ ꯁꯅꯥꯅ ꯏꯃꯥ ꯅꯪ ꯑꯩꯈꯣꯏ ꯌꯥꯏꯃꯅ ꯌꯥꯝ ꯎꯅꯤꯡꯉꯤ ꯎꯗꯕ ꯀꯨꯏꯔꯦꯅ ꯁꯣꯜꯂꯛꯄ ꯀꯨꯏꯔꯕꯅꯤ ꯃꯣꯏꯗ ꯑꯃꯨꯛ ꯃꯇꯝ ꯈꯔ ꯀꯣꯏꯊꯣꯛꯄꯤꯔꯨꯔꯣ ꯏꯃꯥꯗꯤ ꯆꯠꯊꯣꯛ ꯆꯠꯁꯤꯟꯅ ꯍꯦꯟꯅ ꯋꯥꯕꯁꯤꯗ ꯁꯤꯗ ꯁꯨꯝ ꯂꯩꯔꯒꯦꯅ ꯈꯜꯂꯤꯅꯦ ꯃꯩꯄꯥꯛ ꯁꯅꯥꯅ ꯏꯃꯥꯒꯤ ꯅꯆꯥꯁꯤ ꯑꯩ ꯈꯛꯇ ꯅꯠꯇꯦꯅꯦ ꯌꯥꯏꯃꯁꯨ ꯅꯆꯥ ꯅꯠꯇ꯭ꯔꯣ ꯏꯃꯥꯕꯨ ꯌꯦꯡꯁꯤꯟꯕ ꯍꯥꯏꯕꯁꯦ ꯃꯥꯒꯤꯁꯨ ꯍꯛ ꯆꯥꯎꯅ ꯂꯩ ꯏꯃꯥ ꯂꯣꯏꯁꯤꯟꯕꯤꯔꯨꯔꯣ ꯑꯩ ꯁꯒꯣꯜ ꯒꯥꯔꯤ ꯑꯃꯠꯇ ꯋꯥꯏꯔꯨꯈꯤꯒꯦ ꯑꯗꯨꯒ ꯌꯥꯏꯃꯒꯤꯗ ꯊꯤꯜꯍꯜꯂꯒꯦ ꯁꯤ ꯍꯥꯏꯔꯝꯂꯒ ꯁꯒꯣꯜ ꯒꯥꯔꯤ ꯑꯃ ꯄꯨꯗꯨꯅ ꯂꯥꯛꯂꯤ ꯁꯅꯥꯍꯟꯕꯤꯁꯨ ꯃꯥꯒꯤ ꯃꯐꯤ ꯃꯌꯣꯝꯗꯨ ꯄꯨꯗꯨꯅ ꯊꯣꯔꯛꯂꯒ ꯁꯒꯣꯜ ꯒꯥꯔꯤ ꯑꯗꯨꯗ ꯀꯥꯈꯠꯇꯨꯅ ꯐꯝꯊꯔꯦ ꯃꯩꯄꯥꯛ ꯁꯅꯥꯅ ꯏꯃꯥ ꯁꯤꯗ ꯑꯗꯨꯝ ꯆꯠꯂꯣ ꯌꯥꯏꯃ ꯍꯣꯏꯐꯥꯎ ꯊꯤꯜꯂꯣ ꯍꯥꯏꯅ ꯍꯥꯏꯅꯔꯕꯅꯤ ꯌꯥꯏꯃ ꯍꯣꯏꯒꯤ ꯊꯣꯡꯒꯥꯜꯗ ꯑꯗꯨꯝ ꯈꯥꯝꯅꯗꯧꯕꯅꯤ ꯆꯠꯂꯣꯀꯣ ꯏꯃꯥ ꯑꯁꯤ ꯍꯥꯏꯔꯝꯂꯒ ꯇꯨꯡ ꯍꯟꯅ ꯌꯦꯡꯂꯝꯗ ꯆꯪꯈꯤ ꯁꯅꯥꯍꯟꯕꯤꯅ ꯌꯦꯡꯊꯣꯛꯈꯤꯕꯗ ꯃꯪꯒꯣꯜꯗ ꯃꯃꯧ ꯅꯨꯄꯤꯅ ꯋꯥꯏ ꯁꯪꯉꯤ ꯍꯥꯏꯕꯒꯨꯝ ꯅꯣꯛꯐꯦꯠ ꯇꯧꯅ ꯂꯦꯞꯇꯨꯅ ꯌꯦꯡꯕꯗꯨ ꯎꯔꯤ ꯑꯗꯨꯕꯨ ꯃꯁꯨ ꯅꯨꯄꯤ ꯑꯗꯨꯒꯤ ꯃꯥꯏꯊꯣꯡꯗꯗꯤ ꯅꯨꯡꯉꯥꯏꯇꯅ ꯌꯦꯡꯊꯣꯛꯂꯛꯄꯗꯨ ꯎꯏ ꯀꯥꯏꯔꯕ ꯊꯃꯣꯏ ꯑꯗꯨꯅ ꯈꯜꯂꯤ ꯑꯩꯕꯨ ꯃꯈꯣꯏꯗ ꯌꯥꯝꯅ ꯌꯦꯠꯃꯟꯈ꯭ꯔꯕꯅꯤ ꯑꯩꯁꯤꯕꯨ ꯃꯈꯣꯏꯗ ꯄꯨꯕ ꯊꯥꯡꯕ ꯉꯝꯗꯕ ꯄꯣꯠꯂꯨꯝ ꯀꯌꯥ ꯊꯥꯡꯒꯠꯄꯤꯈ꯭ꯔꯕ꯭ꯔꯅꯤ ꯃꯈꯣꯏꯅ ꯑꯩꯕꯨ ꯑꯁꯨꯛ ꯌꯥꯝꯅ ꯂꯩꯍꯟꯅꯤꯡꯗ꯭ꯔꯤꯕ ꯑꯁꯤꯕꯨ ꯃꯈꯣꯏ ꯃꯄꯥ ꯅꯪꯅ ꯍꯥꯏꯈꯤꯕꯗꯥꯏꯅꯦ ꯑꯩꯈꯣꯏꯅ ꯑꯋꯥꯕ ꯀꯌꯥ ꯈꯥꯡꯗꯨꯅ ꯏꯆꯥ ꯃꯇꯤꯛ ꯆꯥꯅꯕ ꯁꯦꯝꯂꯤꯕꯁꯦ ꯑꯩꯈꯣꯏꯅ ꯑꯍꯟ ꯑꯣꯏꯔꯕ ꯃꯇꯝꯗ ꯏꯆꯥꯅ ꯑꯃꯨꯛ ꯑꯩꯈꯣꯏꯕꯨ ꯌꯦꯡꯁꯤꯟꯕ ꯉꯝꯅꯕꯅꯤ ꯍꯥꯏꯗꯅ ꯑꯗꯨꯕꯨ ꯃꯗꯨꯒꯤ ꯑꯁꯥꯗꯤ ꯅꯣꯡꯃ ꯅꯣꯡꯃꯒꯤ ꯃꯌꯦꯛ ꯁꯦꯡꯂꯛꯄꯒꯨꯝ ꯇꯧꯔꯛꯂꯦ ꯑꯁꯨꯝꯅ ꯈꯜꯂꯤ ꯀꯅꯥꯗ ꯋꯥꯀꯠꯂꯨꯅꯤ ꯀꯔꯤ ꯍꯥꯏꯔꯨꯅꯤ ꯁꯅꯥꯍꯟꯕꯤꯁꯨ ꯑꯗꯨꯝ ꯆꯠꯈꯤ ꯌꯥꯏꯃꯒꯤ ꯃꯌꯨꯝ ꯌꯧꯔꯤ ꯁꯒꯣꯜ ꯒꯥꯔꯤ ꯑꯗꯨꯒꯤ ꯚꯔꯥ ꯑꯗꯨ ꯃꯥꯒꯤ ꯁꯦꯡꯒꯥꯎ ꯑꯗꯨꯗ ꯑꯌꯥꯎꯕ ꯈꯔ ꯁꯦꯜ ꯃꯁꯤꯡꯈꯔ ꯊꯤꯗꯨꯅ ꯄꯤꯈ꯭ꯔꯦ ꯌꯥꯏꯃ ꯃꯃꯥ ꯂꯥꯛꯄ ꯎꯕꯗ ꯏꯃꯥ ꯌꯧꯔꯛꯂꯦꯗꯅ ꯇꯥꯆꯧꯅ ꯅꯍꯥꯟ ꯏꯃꯥꯗꯣ ꯑꯩ ꯎꯅꯕ ꯂꯥꯛꯀꯅꯤ ꯍꯥꯏꯔꯝꯕꯅꯤ ꯑꯩꯁꯨ ꯏꯃꯥ ꯂꯥꯛꯄ ꯉꯥꯏꯗꯨꯅ ꯂꯩꯔꯝꯂꯤꯕꯅꯤ ꯑꯁꯨꯝꯅ ꯎꯅꯕ ꯍꯥꯏꯕ ꯋꯥꯍꯩ ꯑꯁꯤꯗ ꯁꯅꯥꯍꯟꯕꯤꯗꯤ ꯊꯃꯣꯏ ꯁꯣꯛꯄ ꯍꯧꯈ꯭ꯔꯦ ꯃꯥꯅ ꯈꯟꯕꯅ ꯂꯩꯔꯒꯤ ꯈꯟꯅ ꯂꯥꯛꯈꯤꯕꯅꯤ ꯑꯗꯨꯕꯨ ꯃꯆꯥꯅꯨꯄꯥꯅ ꯎꯅꯕ ꯂꯥꯛꯄ ꯍꯥꯏꯔꯛꯄ ꯑꯁꯤꯗ ꯃꯥꯅ ꯅꯨꯡꯉꯥꯏꯖꯗ꯭ꯔꯤꯕ ꯑꯍꯥꯟꯕ ꯈꯣꯡ ꯊꯥꯡꯖꯤꯟꯕ ꯅꯨꯃꯤꯠ ꯑꯁꯤꯗꯒꯤ ꯍꯧꯈ꯭ꯔꯦ ꯃꯥ ꯌꯨꯝ ꯑꯁꯤꯗ ꯀꯨꯏꯅ ꯂꯩꯕ ꯌꯥꯔꯣꯏ ꯍꯥꯏꯕ ꯑꯗꯨꯕꯨ ꯄꯨꯝꯅꯃꯛ ꯐꯥꯖꯤꯟꯗꯨꯅ ꯃꯣꯃꯣꯟ ꯅꯣꯛꯅ ꯈꯨꯝꯂꯛꯏ ꯍꯣꯏ ꯏꯃꯥꯁꯤ ꯅꯈꯣꯏ ꯎꯗꯕ ꯀꯨꯏꯔꯦ ꯍꯥꯏꯗꯨꯅ ꯅꯨꯃꯤꯠ ꯈꯔꯅꯤ ꯂꯩꯔꯨꯒꯦꯅ ꯂꯥꯛꯂꯤꯕꯅꯤꯅꯦ ꯆꯪꯉꯣ ꯏꯃꯥ ꯅꯃꯧ ꯅꯨꯄꯤꯅ ꯏꯃꯥꯒꯤ ꯆꯥꯅ ꯊꯛꯅꯕ ꯂꯥꯡꯗꯨꯅ ꯊꯝꯂꯕꯅꯤ ꯑꯁꯨꯝꯅ ꯅꯨꯃꯤꯠ ꯈꯔꯅꯤꯗꯤ ꯍꯔꯥꯎ ꯍꯔꯥꯎ ꯂꯩꯃꯤꯟꯅꯔꯤ ꯑꯗꯨꯕꯨ ꯌꯥꯏꯃꯒꯤ ꯅꯨꯡꯊꯥꯖꯁꯨ ꯅꯥꯛꯆꯦꯠꯇꯒꯤ ꯌꯩꯗꯨꯅ ꯉꯥꯡꯕ ꯍꯧꯔꯛꯂꯤ ꯏꯃꯥ ꯆꯥꯛꯇꯣ ꯅꯕꯨꯛ ꯊꯟꯅ ꯆꯥꯁꯜꯂꯨ ꯏꯇꯩ ꯍꯣꯏꯗꯧꯅ ꯁꯦꯜ ꯄꯥꯏꯕꯃꯛꯇꯤ ꯅꯠꯇꯕꯅꯤꯅ ꯑꯍꯥꯎꯕꯁꯨ ꯍꯦꯛ ꯄꯤꯖꯕ ꯉꯝꯖꯗꯦꯗꯣ ꯑꯩꯈꯣꯏꯒꯤ ꯌꯨꯝ ꯑꯄꯤꯛꯄ ꯑꯁꯤꯒꯤ ꯃꯈꯥꯗ ꯏꯃꯥ ꯏꯆꯥ ꯑꯩꯈꯣꯏ ꯄꯨꯟꯅ ꯀ꯭ꯔꯤꯛ ꯀ꯭ꯔꯤꯛ ꯏꯟꯅꯔꯒ ꯂꯩꯕꯁꯤꯕꯨ ꯏꯃꯥꯕꯨ ꯍꯩꯅꯔꯤꯕ꯭ꯔꯣ ꯏꯃꯥꯒꯤ ꯆꯥꯕ ꯌꯥꯅꯕ ꯁꯤꯟꯕꯗ ꯏꯃꯨꯡꯒꯤ ꯊꯕꯛꯀ ꯑꯃꯠꯇ ꯅꯪꯗ꯭ꯔꯦꯗ ꯑꯁꯨꯝꯅ ꯃꯅꯦꯝꯕꯨ ꯂꯩꯍꯟꯅꯤꯡꯉꯛꯇꯕꯒꯤ ꯋꯥꯉꯥꯡ ꯍꯧꯔꯛꯏ ꯁꯅꯥꯍꯟꯕꯤꯅ ꯏꯃꯥꯒꯤꯗꯃꯛꯇꯗꯤ ꯑꯍꯦꯟꯕ ꯀꯔꯤꯁꯨ ꯂꯥꯡꯂꯨꯅꯨꯗ ꯅꯈꯣꯏꯅ ꯆꯥꯕꯗꯣ ꯏꯃꯥꯁꯨ ꯑꯗꯨꯝ ꯆꯥꯒꯦ ꯀꯔꯤꯁꯨ ꯀꯥꯏꯗꯦ
ꯅꯈꯣꯏꯒꯤ ꯊꯕꯛꯇꯨꯗ ꯁꯣꯏꯗꯅꯕ ꯍꯣꯠꯅꯖꯧ ꯅꯈꯣꯏꯅ ꯁꯨꯔꯒ ꯏꯃꯨꯡꯁꯦ ꯄꯨꯔꯤꯕꯅꯤ ꯑꯗꯨꯅ ꯏꯃꯥꯒꯤ ꯊꯣꯏꯗꯣꯛꯅ ꯈꯜꯂꯨꯅꯨꯗ ꯃꯗꯨꯁꯨ ꯍꯦꯛ ꯌꯥꯗꯕ ꯏꯃꯥ ꯑꯍꯟ ꯑꯃ ꯌꯨꯝꯁꯤꯗ ꯂꯩꯔꯒ ꯌꯦꯡꯁꯤꯟꯕꯤꯗꯦꯅ ꯍꯦꯛꯇ ꯍꯥꯏꯅꯈꯤꯗꯧꯔꯤꯕꯅꯤ ꯌꯥꯏꯃꯅ ꯑꯩꯈꯣꯏ ꯇꯥꯆꯧꯁꯨ ꯃꯥꯅ ꯈꯔ ꯍꯦꯟꯅ ꯀꯣꯝꯃꯤꯅꯤ 이마세 마가 꼭 레미나르기소 하이데바 프랍프랍 헥다 타레이 이마보 아이나 시다 레헤닝데바기 와디야 나데코 레이팜 짜팜시나 나테이 아마 이짜 짜다바시다 떠보니 아도 이마 이코이 젠토이비가 이마가디야 얌나 사나다이네 이코이 토이비나소 이마 우다바 꾸이데나 솔락바니 마기 마낙다 아묵 헥 마tam khara koi thokluro ai thinbiragi macha mamau singi wa singsi tabada sanahanbi charamba chakadu mabuk khangtan thalakpagum tawrei aduga macha nupada ima satloida sida som leige mana ningol haibado thoi aduna mi mayum aduda yetluba ima pamte thoibi su ima gi na chani chakmani mana su ima lakte lakhaning haiduna so leirabani atopagi da leirudo su natabasibo kaisu kaidesi ai hayeng ayo thabok chatringaida sathinbiramagi imagi na finarol singdo chithana thaba yaw hotel phajana losilaga thamo si haiduna chak chaba loidaduna hogatkhre thajana maka samtharei ima nachanupa na haise ima bole haningdabagi nati imagi wajaduna hairimi ima na nuaina mafam amada leijabado maduna aikhoina su thamoise penjadawribani hoi hoi ima loina khangi ima sakpuk thale ima hogat amagi ko jakhom dagi thoraklaga mangonda phamlaga wakhal tawi icha nupa ahan dauna icha yai masu tawrabako aibu makhoigi ayetpa khurau thangpham oirabako solaba matam asida aina kanada amu wakatluni punsi sina puba maikaida adum chatpa tarabra aise icha amagidagi amada amuk pot ama pamnaraktraba matamda langthok langsin chanabagumni aigi punsi singa sidi asumna nongali yaima mamabu thinbagi tayari loiri yaimana ima satlasi ai ima thanamaga thabak nangnaba amuk chatoi yaima ima se nachanupi thoibigidagi halaklaga nangi sida amuk lake ko madugidi matam do yoraga amuk khanarasi hojikidi thoibigida amuk matam khara nungain hek leiruro asi haiduna mana purakliba sangari aduda mamabu haptuna thangnaba khunda leiba machanupigida thilai handaksu chatlamdai lehoriba yum amadi masu mamabu nungsina yengjerami yum aduda amuk hanna halaklaroi haiba masana khangjai lambida wakhal tawi icha nupiga nupagadi manaroida icha nupidi mama aigi awabase soidana khangbigani nupini nupigi awaba khangni hainaribani imungi mina thawairaktrabada isada kari phawi haibado aigi icha thoibidi nupi oibanina soidana khangbigani aduna ai punsi chuppa magi manakto oina leirage ngaihakki matung machanupigi mayum yauri machanupigi mayum adu yamna phajana matik chana sarami leihoriba machanupa ani adudagi hena sel paiba imungni sanahanbina oh aigi ichanupigi yumsidi onthopna phajana saramledana yam nungaina sule phari ai yumasida punsigi oina ichanupigi manakta leirage asumna khaladuna sagol gari adudagi kumthai thoibi mama lakpa ubada harauna mamabu oktuna mayumda puseli mabung yai masu mamabu thanamlaga hathu hanbri thoibina ima nang lakpase ai diamna nungai yum asidane nungai ne hek letho aina imagi seba phajana tawbidoini asumna namitumari haukhre matamgi wari kaya ningsinglaga wari kaya tawduna harau leli sanahanbisu mabung santi phangjarami numit humni suba numitu lakli machanupigi maithongda ahongba kaya uba phanglakli mamabu harau tarombadu tawkhidre sanahanbina bema ima kari nateng tawbira uge yarani da ima kaim tawrakanu ima di yum asida atiti oina lakpani kuina leidoksu nate ima adum pothabiyo ado ima aikhoi inem ikusu lamda lai khoiramba chatkibani ngasi halakani haiduna paw lakli makhoi di amang asing yamna khaiba mi ngaktani aduna chak isingdo ai imagi kado oina posilaklagi adu hek chabiro
ꯁꯅꯥꯍꯟꯕꯤ ꯇꯨꯃꯤꯟꯅ ꯂꯩ ꯀꯔꯤꯁꯨ ꯈꯨꯝꯗꯦ ꯃꯆꯥꯒꯤ ꯃꯥꯏꯊꯣꯡꯗ ꯌꯦꯡꯗꯨꯅ ꯈꯜꯂꯤ ꯅꯈꯣꯏ ꯈꯨꯗꯤꯡꯃꯛꯅ ꯏꯃꯥꯕꯨ ꯍꯪꯒꯣꯏ ꯇꯨꯀꯠꯆꯐꯝ ꯑꯣꯏꯔꯕꯀꯣ नखोई पुनमक चप माने इमाना नखोईबु वाना चाउनबु योलपगी माहिरा ngasi नखोईना इमादा उतलिबा मतौसिंगसिबु इमा सिबु नखोईदा यामना अयेतबा हाइबदो ओइरा मालिको असुमना मिरोत ओइ सोकना समनबा यादबा अमगुम युम अदुदा मथंता का अदुदा लै हप्ता अमा हेलकली मयानुबा श्यामना थोइबीदा ngangbुसु होरकली श्यामना नुपिया नखोई इमासे अहनजु फना उमा ओइरे नीगी युमदा असुमना कुइना लैथोकपा हाइबसी अफबा कैसु ओइदोइनी आइसु खंगी इमागी मतौसिदा हाइंगमदा तौबनी करमनदी इमा चचक्रो तालुनी अखोई इमागा बाजीनगसु ngangbदा लोइरबनी फना अहनजु ओइरे मीनंग हाइरकपा ngaइद्रबसु मसाना खंगना चटखिगे हाइदि वखल याम तादेदा नंगने करी करीनो तौरगा फनबा खरा सिलगा खरा थुना अमुक्ता थादोको होय आई फनबा करी करीनो सिन्नबा तौरगे आईगी इपानुपा तोलेंदो पाउ अमुक्ता फाउनाखिगे अदुगा मागी मनाक्ता थाखिनबा तौखिगे तौख्रो मचानुपा अदुक यामना लैबबु फरसु फत्रसु नंगनी युम अदुगी निंगोल हाइबदुनी पिबा अमना तौगदबा थबकतो नंगना तौबा करिसु यारो नंगसु तौफम थोकपा खरदि तौरेदना यारे आई मसीगी मरमसिदा मथा अमुक साला अनुको असुमना मचानुपी अमसुंग मयानुपागी वारी अदु ताबदा मथमोय काई अदुबु करिसु खंगदबा अमगुम तुमिन्ना हानगुम लैनबा होनाजे नोंमा इमा आई इमागा वारी अमता सानदबा यात्रे इमा खंगी नंगना करी हाइनिंगलिबनो हाइबदो नंगसु इमागी थमोय खंगबा ngamde नत्रा इमा अदुगी वानतिये आई इमाबु याम नुंगसी अदुबु नयानुपा अमदी इमुंगसिगी मियोसिंगना इमा लैबसे वाई चिली हाइदुना यामना नुंगाइनद्रे आइना इमागिदमक लेप्तुना मखोइगा करमना खतनारुगनी खतनारुरदी आइगी यमसे काइरोइत्रा आइना हलक्तुना लैरदी इमा आइबु येंगबा ngamगद्रो सनाहनबी ममित्तु मपीतना थमलई इमासे नंगी ननाक्सिदा खुया तुसिना लैरुरगे खन्ना लाखिबनी मदुसु थोक्ट्रे याररो अदुना आइबु हौजी कदाइदनो लैरुगदौरिबा असिबो इमा नचाबु वरौगनुको इपुरोइबा अमदी युम असिगी अहनसिंगी मखादा नचाना लैरुबदा इमागी सेबा पेन तौनिंगलबसु तौबा गमद्रे इमा नचाबु वरौगनुको आई इमागी अवाबा चप चाना खंगे अदुबु आई पंगल थोकपा ngamdiye असी हाइदुना कपतुना थोखरे मथंगी नुमितनी थोइबी उदबा तांजा येंगलगा श्याम मनेंगी मनाक्ता चंगलई इमा आइदी कोइथोक्तुना अफबा सादुना वा ngangbुसु हाइजदे नयादी थमोइदा लैबा वादो दोंग दोंग हाइदोकपा मीनी अदो नयाना हाइजनिंगबदी थोइबीसे इमागी पोक्चबा नचानुपीनी खंगजे इमाना चाउनबा योक्चरकपी अदुबु हौजिक्ति मा मयुम पाले आइगी नुपी ओइरे मागिसु तोंगानबा पुंसी हाइबदो अदुमा लैरबनी अखोइसु अखोइगी लंबीदा चचगी इमागी नचा मंगानी थोइबी मतंदसु नत्ते अदुना इबाई खोय इसेन खोइना लफोम थोकपा दायित्वदुदि लौहन्निंगी इबुंगो इमाबु हौजि कनागिदा अमुक चट्लुनी नखुदो लैरिङैददि अइगी खुंगंगी युम अदुदा अरैबा चाथकना लैजरमि अदुबु ngasiदी मासु लायोइख्रे इमासे उपाय लैतबनिनि इमा वखल खरा खरा ताबियो नयाना हाइजरसि आइदी चगत चगत ngangbुसु कया हाइजदे अदुना अमुक हाइनबदा वखल तानसे असी हाइरमलगा थोखरे थोइबीसु ममागी माइथोंग अदु येंगबा ngamjade नमांगसु लान नतोंगसु तेन हाइबदुनि नुमिदांग वैरमगी मतमनि थोइबीना इमा अखोइ तोलेनगसु पाउ फौनरी इमा लाकनी ताबदा मा यामना हराउखिबनी करिदो नखोइना इमादा तौलिबा असिबो इमाबु पोट अमगु अमदा अमुक मथंग मथंग लंगबा असिबु इमासे मी ओइदा नखोइना उबा गमद्रिबा असिबु करिगिदो इमाबु नखोइगी साना पोटलो पामद्रबा मतमदा हेक्ता लंगथोखिबा असिबो इमा अदुगी वानतिये मी खुदिंगमक मागी मागी अवाबा लोइना लैनी हिंगनबा होटनबदा लांथेंनरिबा ngaktani इमाबो अखोइना नुंसिदबा करिसु लैते हयेंग अंगांग अमा तौरगा थिलनबिरगे इमा
ꯅꯆꯥꯒꯤ ꯑꯋꯥꯕꯁꯦ ꯏꯃꯥꯅ ꯈꯪꯕꯤꯌꯨꯀꯣ ꯅꯆꯥ ꯄꯥꯡꯒꯜ ꯊꯣꯛꯄ ꯉꯝꯗꯗꯨꯅ ꯇꯧꯕꯅꯤ ꯇꯣꯂꯦꯟꯒꯤꯗ ꯅꯨꯡꯉꯥꯏꯅ ꯂꯩꯕꯤꯔꯨꯔꯣ ꯑꯁꯨꯝꯅ ꯅꯣꯡ ꯉꯥꯟꯕꯒ ꯍꯥꯟꯅ ꯇꯧꯔꯛꯄꯒꯨꯝ ꯄꯔꯤꯡ ꯀꯥꯏꯗ ꯃꯥꯕꯨ ꯑꯃꯅ ꯑꯃꯒꯤ ꯃꯌꯨꯝꯗ ꯑꯃꯨꯛ ꯊꯥꯔꯛꯈꯤ ꯍꯟꯅ ꯌꯦꯡꯕꯗ ꯃꯆꯥꯁꯤꯡ ꯑꯗꯨꯒꯤ ꯃꯥꯏꯊꯣꯡꯗ ꯆꯞ ꯃꯥꯟꯅꯕ ꯃꯃꯤ ꯑꯋꯥꯕ ꯄꯣꯠꯂꯨꯝ ꯑꯃ ꯊꯥꯡꯊꯈꯤꯕꯒꯤ ꯐꯥꯎꯕꯗꯣ ꯑꯗꯨꯒꯨꯝꯅ ꯂꯣꯏꯅ ꯍꯔꯥꯎꯅ ꯂꯩꯅꯍꯧꯏ ꯇꯣꯂꯦꯟ ꯁꯅꯥꯍꯟꯕꯤꯒꯤ ꯃꯔꯤꯁꯨꯕ ꯃꯆꯥꯅꯤ ꯃꯌꯥꯝꯗꯒꯤ ꯃꯥꯅ ꯁꯦꯜ ꯏꯄꯥꯏ ꯄꯥꯏꯖꯗꯦ ꯃꯟꯖꯨꯅꯔꯕ ꯑꯄꯤꯛꯄ ꯌꯨꯝ ꯑꯃꯗ ꯅꯣꯡꯃꯒꯤ ꯆꯔꯥ ꯇꯥꯜꯂꯒ ꯍꯤꯡꯖꯕꯅꯤ ꯁꯦꯜ ꯄꯥꯏꯖꯗ꯭ꯔꯕꯁꯨ ꯑꯇꯩ ꯃꯆꯤꯟ ꯃꯅꯥꯎꯒ ꯃꯥꯟꯅꯗꯦ ꯃꯊꯃꯣꯏ ꯁꯦꯡꯏ ꯄꯨꯛꯆꯦꯜ ꯆꯥꯎꯏ ꯃꯃꯥ ꯎꯕꯗ ꯍꯔꯥꯎꯕꯅ ꯀꯞꯆꯩ ꯏꯃꯥ ꯅꯆꯥꯒꯤ ꯑꯄꯤꯛꯄ ꯂꯥꯏꯔꯕ ꯌꯨꯝ ꯑꯁꯤꯗ ꯄꯣꯊꯥꯗꯨꯅ ꯂꯩꯕꯤꯌꯨ ꯑꯔꯩꯕꯅ ꯏꯃꯥꯒꯤ ꯁꯦꯕꯥ ꯇꯧꯖꯒꯦ ꯏꯃꯥꯅ ꯌꯨꯝ ꯑꯁꯤꯒꯤ ꯑꯍꯟꯅꯤ ꯑꯗꯨꯅ ꯐꯥꯃꯦꯟ ꯑꯁꯤꯗ ꯏꯃꯥꯅ ꯇꯨꯝꯕꯤꯌꯨ ꯃꯃꯧ ꯅꯨꯄꯤ ꯌꯥꯏꯐꯕꯤꯁꯨ ꯊꯣꯔꯛꯇꯨꯅ ꯃꯅꯦꯝꯕꯨ ꯈꯨꯔꯨꯝꯖꯩ ꯁꯅꯥꯍꯟꯕꯤꯅ ꯀꯥ ꯑꯅꯤꯈꯛ ꯂꯩꯕ ꯌꯨꯝ ꯑꯁꯤꯗ ꯑꯩꯅ ꯃꯗꯨꯗ ꯇꯨꯝꯈ꯭ꯔꯕꯗꯤ ꯅꯈꯣꯏꯗꯤ ꯀꯗꯥꯏꯗ ꯇꯨꯝꯃꯨꯅꯤ ꯌꯥꯏꯐꯕꯤꯅ ꯌꯥꯅꯤꯌꯦ ꯏꯃꯥ ꯅꯁꯨ ꯑꯅꯤꯁꯤꯒ ꯑꯩꯈꯣꯏ ꯆꯥꯛꯈꯨꯝ ꯑꯁꯤꯗ ꯊꯥꯔꯒ ꯑꯗꯨꯝ ꯇꯨꯝꯒꯦ ꯅꯨꯡꯉꯥꯏꯔꯣꯏꯅꯦ ꯑꯗꯨꯗꯤ ꯏꯁꯨꯁꯤꯡꯁꯦ ꯅꯥꯔꯛꯂꯗꯤ ꯀꯝꯗꯧꯅꯤ ꯌꯥꯅꯤꯌꯦ ꯏꯃꯥ ꯀꯩꯁꯨ ꯇꯧꯔꯣꯏꯌꯦ ꯏꯃꯥꯗꯤ ꯑꯍꯟ ꯍꯥꯏꯕꯗꯨ ꯑꯣꯏꯔꯦ ꯑꯗꯨꯅ ꯐꯃꯨꯡꯗ ꯑꯣꯏꯅ ꯅꯨꯡꯉꯥꯏꯅ ꯄꯣꯊꯥꯕꯤꯌꯣ ꯃꯥꯅꯦ ꯏꯃꯥꯅ ꯑꯩꯈꯣꯏꯕꯨ ꯆꯥꯎꯅꯕ ꯌꯣꯛꯄꯤꯔꯛꯄꯅꯤ ꯑꯩꯈꯣꯏ ꯑꯃ ꯆꯥꯎꯅꯕ ꯌꯣꯛꯂꯛꯄꯗ ꯉꯥ ꯇꯨꯡꯒꯣꯟ ꯑꯃꯒ ꯐꯧ ꯁꯪꯕꯥꯏ ꯑꯃꯒꯅ ꯆꯥꯎꯔꯛꯄ ꯅꯠꯇꯦ ꯏꯃꯥꯒ ꯄꯥꯕꯒꯅ ꯋꯥꯅ ꯌꯣꯛꯆꯔꯛꯄꯅꯤ ꯍꯧꯖꯤꯛꯇꯤ ꯏꯃꯥꯒꯤ ꯂꯃꯟ ꯁꯤꯡꯕ ꯃꯇꯝ ꯌꯧꯔꯛꯂꯤ ꯅꯆꯥ ꯑꯩꯈꯣꯏꯅ ꯉꯝꯕ ꯃꯈꯩ ꯏꯃꯥꯒꯤ ꯁꯦꯕꯥ ꯇꯧꯖꯒꯅꯤ ꯑꯁꯨꯝꯅ ꯑꯔꯩꯕ ꯍꯔꯥꯎ ꯍꯔꯥꯎ ꯆꯥꯃꯤꯟ ꯊꯛꯃꯤꯟꯅꯗꯨꯅ ꯂꯩꯔꯛꯄ ꯍꯞꯇꯥ ꯑꯃ ꯍꯦꯟꯖꯤꯜꯂꯛꯂꯤ ꯁꯅꯥꯍꯟꯕꯤ ꯃꯊꯟꯇ ꯈꯟꯖꯩ ꯑꯩꯒꯤ ꯏꯆꯥ ꯇꯣꯂꯦꯟꯒꯤꯗ ꯂꯩꯕꯁꯦ ꯋꯥꯈꯜꯁꯦ ꯁꯥꯟꯇꯤ ꯐꯪꯉꯤꯗ ꯃꯔꯜ ꯄꯥꯏꯖꯗꯦ ꯋꯥꯕꯕꯨꯗꯤ ꯌꯥꯝꯅ ꯋꯥꯏ ꯑꯗꯨꯕꯨ ꯃꯈꯣꯏ ꯑꯅꯤꯒꯤ ꯃꯊꯃꯣꯏ ꯆꯥꯎꯕ ꯑꯩꯕꯨ ꯂꯨꯅ ꯈꯟꯕꯤꯕ ꯑꯁꯤꯗ ꯊꯃꯣꯏ ꯑꯁꯤ ꯄꯦꯜꯂꯤ ꯁꯤꯔꯕꯁꯨ ꯈꯨꯌꯥ ꯇꯨꯁꯤꯠꯂꯅꯤ ꯑꯩ ꯅꯦ ꯇꯥꯔꯦ ꯏꯆꯥ ꯑꯇꯩꯒꯤꯗ ꯐꯪꯗꯕ ꯑꯩꯒꯤ ꯅꯨꯡꯉꯥꯏꯕꯗꯣ ꯃꯐꯝ ꯑꯁꯤꯗ ꯂꯣꯏꯅ ꯐꯪꯏ ꯈ꯭ꯋꯥꯏꯗꯒꯤ ꯂꯩꯖꯗꯕ ꯃꯤꯅ ꯍꯦꯟꯕꯖꯥꯠꯅꯤ ꯍꯦꯟꯅ ꯄꯤꯊꯣꯛꯄ ꯌꯦꯊꯣꯛꯄ ꯊꯃꯣꯏ ꯆꯥꯎꯕꯁꯦ ꯑꯗꯨꯕꯨ ꯂꯥꯏꯔꯕꯅ ꯃꯔꯝ ꯑꯣꯏꯗꯨꯅ ꯑꯩꯒꯤ ꯏꯕꯨꯛ ꯊꯟꯅꯕ ꯍꯣꯠꯅꯕꯗ ꯑꯩꯒꯤ ꯏꯃꯧꯁꯦ ꯆꯥꯛ ꯐꯥꯎꯕ ꯃꯕꯨꯛ ꯊꯟꯅ ꯍꯦꯛ ꯆꯥꯗꯦꯗ ꯏꯆꯥ ꯅꯨꯄꯥꯁꯨ ꯋꯥꯅ ꯊꯕꯛ ꯍꯜꯂꯛꯂꯒ ꯉꯥꯏꯍꯥꯛꯇꯐꯥꯎ ꯄꯣꯊꯥꯕ ꯃꯇꯝ ꯂꯩꯇꯦꯗꯀꯣ ꯑꯁꯨꯝꯅ ꯈꯟꯖꯩ ꯍꯞꯇꯥ ꯑꯅꯤ ꯐꯥꯔꯛꯄꯗꯗꯤ ꯃꯁꯨꯁꯤꯡꯅ ꯃꯃꯥ ꯃꯄꯥꯗ ꯑꯕꯣꯛꯁꯦ ꯀꯔꯝ ꯀꯥꯟꯗ ꯃꯌꯨꯝ ꯍꯟꯈꯤꯗꯣꯏꯅꯣ ꯂꯩꯕꯥꯛꯇ ꯊꯥꯔꯒ ꯇꯨꯝꯕ ꯅꯨꯡꯉꯥꯏꯇꯦ ꯐꯃꯨꯡꯗ ꯇꯨꯝꯒꯦ ꯍꯥꯏꯗꯨꯅ ꯅꯤꯡꯉꯥꯏ ꯇꯧꯕ ꯑꯗꯨ ꯁꯅꯥꯍꯟꯕꯤ ꯇꯥꯔꯦ ꯃꯥ ꯇꯥꯈ꯭ꯔꯗꯤ ꯅꯨꯡꯉꯥꯏꯔꯣꯏ ꯍꯥꯏꯗꯨꯅ ꯃꯆꯥ ꯃꯃꯧꯅ ꯃꯁꯨꯁꯤꯡꯕꯨ ꯊꯦꯝꯖꯤꯜꯂꯤ ꯅꯣꯡꯃꯗꯤ ꯆꯥꯛ ꯆꯥꯕ ꯇꯣꯛꯂꯒ ꯇꯣꯂꯦꯟ ꯑꯃꯁꯨꯡ ꯁꯅꯥꯍꯟꯕꯤ ꯃꯄꯥꯟꯗ ꯐꯝꯂꯤ ꯏꯃꯥ ꯅꯁꯥ ꯅꯨꯡꯉꯥꯏꯇꯕ꯭ꯔꯥ ꯅꯌꯦꯡꯁꯨ ꯌꯥꯝꯅ ꯇꯥꯏ ꯆꯥꯛ ꯏꯁꯤꯡꯁꯨ ꯏꯆꯥ ꯆꯥꯗꯦ ꯃꯥꯏꯕꯗ ꯀꯩꯗꯧꯔꯒꯦꯅ ꯑꯃꯨꯛꯇ ꯌꯦꯡꯍꯜꯂꯨꯁꯤꯔꯥ ꯁꯅꯥꯍꯟꯕꯤꯁꯨ ꯃꯆꯥꯅ ꯃꯥꯏꯕꯒꯤ ꯂꯥꯌꯦꯡꯃꯟ ꯐꯥꯎꯕ ꯄꯤꯕ ꯉꯝꯂꯣꯏ ꯑꯗꯨꯕꯨ ꯃꯃꯥꯒꯤ ꯃꯇꯧ ꯑꯗꯨ ꯅꯨꯡꯉꯥꯏꯖꯗꯗꯅ ꯍꯪꯂꯤꯕꯅꯤ ꯍꯥꯏꯕ ꯈꯪꯉꯤ ꯁꯅꯥꯍꯟꯕꯤꯅ ꯏꯃꯥ ꯀꯔꯤꯁꯨ ꯇꯧꯗꯦ ꯑꯍꯟ ꯑꯣꯏꯔꯛꯄꯁꯤꯗ ꯆꯥꯕ ꯍꯜꯂꯛꯂꯤꯕꯅꯤ ꯏꯃꯥ ꯑꯩ ꯏꯃꯥꯕꯨ ꯌꯥꯝꯅ ꯅꯨꯡꯁꯤ ꯑꯗꯨꯕꯨ ꯂꯥꯏꯔꯕ ꯅꯆꯥ ꯑꯣꯏꯕꯅ ꯏꯃꯥꯒꯤ ꯅꯅꯤꯡ ꯊꯨꯡꯍꯟꯕꯗꯤ ꯉꯝꯗ꯭ꯔꯦ ꯏꯆꯥꯅ ꯊꯃꯣꯏ ꯁꯦꯡꯅ ꯍꯣꯠꯅꯖꯔꯤꯕ ꯈꯔꯁꯤꯗ ꯏꯃꯥ ꯄꯦꯜꯂꯤ ꯁꯤ ꯃꯉꯥꯏ ꯑꯇꯩ ꯑꯍꯦꯟꯕ ꯏꯃꯥ ꯀꯔꯤꯁꯨ ꯄꯥꯝꯗꯦ ꯑꯁꯨꯝꯅ ꯋꯥꯔꯤ ꯇꯧꯏ ꯃꯊꯪꯒꯤ ꯅꯨꯃꯤꯠꯅꯤ ꯁꯅꯥꯍꯟꯕꯤꯒꯤ ꯃꯆꯥꯅꯨꯄꯤ ꯏꯇꯣꯟ ꯇꯣꯟꯕꯤ ꯇꯣꯝꯕꯤ ꯃꯃꯥꯒꯤ ꯃꯅꯥꯛꯇ ꯂꯥꯛꯂꯝꯃꯤ ꯏꯃꯥ ꯑꯩ ꯏꯃꯥꯕꯨ ꯎꯅꯤꯡꯗꯨꯅ ꯂꯥꯛꯂꯤꯕꯅꯤ ꯑꯩꯒꯤꯗ ꯑꯃꯨꯛ ꯃꯇꯝ ꯈꯔ ꯂꯩꯔꯨꯔꯁꯤꯕ ꯏꯃꯥ ꯁꯤꯗ ꯑꯁꯨꯝ ꯂꯩꯒꯦ ꯅꯈꯣꯏꯒꯤ ꯃꯇꯝ ꯈꯔ ꯍꯥꯏꯕ ꯋꯥꯍꯩꯗꯣ ꯏꯃꯥꯒꯤ ꯊꯃꯣꯏꯁꯦ ꯅꯥꯏꯅꯦ ꯏꯆꯟꯅ ꯍꯥꯏꯒꯨꯝꯗꯅ ꯏꯃꯥ ꯏꯆꯟꯒꯤꯗ ꯑꯃꯨꯛ ꯂꯩꯔꯨꯕꯅ ꯐꯒꯗ꯭ꯔꯥ ꯈꯜꯂꯤ ꯏꯃꯥꯕꯨ ꯁꯤꯗ ꯂꯩꯍꯟꯅꯤꯡꯗꯕꯒꯤ ꯋꯥꯗꯤ ꯅꯠꯇꯦ ꯏꯆꯟꯇꯣꯟ ꯍꯣꯏꯒꯤꯗꯤ ꯁꯦꯜ ꯊꯨꯝ ꯑꯋꯥꯠꯄ ꯑꯃꯠꯇ ꯂꯩꯇꯦ ꯃꯥꯒꯤꯗ ꯏꯃꯥ ꯋꯥꯏ ꯁꯪꯅ ꯅꯨꯡꯉꯥꯏꯅ ꯂꯩꯕꯁꯨ ꯌꯥꯅꯤ ꯑꯩꯁꯨ ꯈꯪꯉꯤ ꯏꯃꯥꯅ ꯇꯧꯔꯤꯗꯣ ꯌꯨꯝ ꯑꯁꯤꯗ ꯂꯩꯕꯗ ꯑꯩ ꯋꯥꯈꯤꯅꯤ ꯁꯦꯜ ꯍꯦꯟꯅ ꯇꯤꯡꯗꯅꯕ ꯏꯃꯥꯅ ꯆꯥꯛ ꯐꯥꯎꯕ ꯅꯕꯨꯛ ꯊꯟꯅ ꯆꯥꯗꯕ ꯅꯠꯇ꯭ꯔꯣ ꯑꯩ ꯂꯣꯏꯅ ꯈꯪꯉꯤ ꯑꯩ ꯏꯃꯥꯕు ꯌꯥꯝꯅ ꯅꯨꯡꯉꯥꯏꯅ ꯊꯝꯅꯤꯡꯉꯤ ꯐꯔꯦ ꯐꯔꯦ ꯏꯆꯥꯅ ꯃꯗꯨ ꯄꯥꯝꯂꯕꯗꯤ ꯏꯃꯥ ꯆꯠꯂꯒꯦꯀꯣ ꯏꯃꯥ ꯑꯁꯤ ꯍꯥꯏꯗꯨꯅ ꯀꯧꯔꯒ ꯃꯃꯥꯕꯨ ꯆꯦꯠꯅ ꯀꯣꯟꯗꯨꯅ ꯀꯞꯆꯩ ꯇꯣꯝꯕꯤꯅ ꯏꯃꯥ ꯑꯗꯨꯗꯤ ꯆꯠꯅꯕ ꯇꯧꯔꯁꯤꯔꯥ
Imagi nafi narolsingdo ai inamaga tawraga amukta yominarukhige. Asi haiduna jangkhraga magi mafi pumnamak yomlaga puthoraki. Taton inama aikhoi amuk chatlukhige ko. Masusing adu mabok chatkidawre khangladuna. Abo neton khoidagi halaklaga ne aikhoi da amuk lakpada ne abuki phamungse abukta amuk pige ko. Asumna atai machasinga manadana tolendi mamana chatkiba adu ubada mapi chadum sinthaduna mamana chatkiba maikai adu makut haiduna mamabu ing tamji phawba leptuna yengdaga leihawi. Sanahanbi tombigi mayum yawre sel thungi awatpa leitraba yum ama oirami. Hanagum lakpa koidringaidadi tombi mamagi awatpa amata leihanda seba phajana tawbirami. Adubu hanjin kairaklaba asa oibana Sanahanbi ne tajabadi ngamjadi kari amu hairakani haiduna macha maya yanaba mana ngamba imungi thaba inkhangumba tawsinjai maya nupa atomba ngamba sel yamna thoi maral mathum paikhai leiba macha masuni magi leiriba sampati mayam adu sangduna yum phajaba ama saduna tongana tombiga leijabani haptagi adum mama mapa lai koirei tombigi manem Sanahanbi ubada Inama laibirami kayang kuirage sida laiba hapta momuk henjilakadawre Inama aigi ichanupadudine motpaga yadabani ado inamagi phirol gartubu kaino se isi segairadana machu mame amattasu thoktre tawrido aidi iphi phanika se tha ama phana amatte hek sete hainadeba laijadaba mida loina pithoi Inamagisu khara pubirake aigida paikhai ahan oirakpa haisidi khara luna nana leigadabani motlabadi aduk naba taba ahan aikhoidi migida kuina leithokpase nungaitabani isagi yumdagi henba leitabani natrane do inama Sanahanbi tombigi manemna motli haiduna nokna chamnaduna karemnariba adu wakhal tai leihaningdi haibasu khangjai aduna yamna ikaijai Aduga mamit michana na kumma phawwa ngamjada leimai aduda lukthana yarani da pirakan nungti gisu su chamaga adum chechabani machu dabu khara wak thabagi watani tombi manengi wai sing adu thaidoktuna makha taraktanaba manembu kokthorei ima aine heklaktiba hinjang na bisingse konaradra khara gi hekisira amukta yengbiru lawba nga sisu ajoba amatta phage ngamde hoi laglagi namase masa phana leinaba khara haibiramini asi haiduna karemnaba minok amaga loinana nokselamnaga changki tombigi manemaku laglambadagi hanagum macha mayagi maithong adu oikitre machi khuding matai manau ngangnaduna hekta leirami nongmadi ngamba manem Sanahanbigi manakta changlaktuna ima ngasi dia nayag awa khara haijagi lana di khanbiganuko Aikhoi imungi oinadi yum paladi mama mapa kanaso macha mamo aikhoi yetnadi magi nungaijanaba mawongda loina hingnaba hotnaje yengo aigi apokpa ima ipa phawba marakta lakpasinatana kaisu aigi sida yetladabani karino haibiribadubo imana sida leibase aikhoida karisu yetpa leite yum asigi makup mata yingsinbiduna leiribasidi yetle haibagi wanati nihinupi aina hairise Yum palaba matai manau khak hingliba punsisida atopa yawbadunine hayengdi ni achawa sangkayani yum masida tindoisi makhoini yengba laglaga thadarakadoriba selyamse makhoini kitang nungaitaba ama ukrabadi mama yekta leikidoribanini adogidi ai phanaba singe tombi mamada amu onsinduna hairi ima hayeng khaktangdi aigi imanabigida leibidaba yatre lakadoriba misindo hek hankibaga ai imabu soidana lawba lakjeke lawthok loksin amuk tongnado sarupudi matam khara wakhalsu nungainaba lam goibo oina hek chatpiruro aduna farani ima karino haibiriba wadubo asuk ahan oirakansida ima mathanda kamdawna thoktoribano adu oiragana noigi nachinaraw mayamdo nangna haiba ngammoi hairagana ai loina sida kauragane aduga kari tawsige haibado tanabana phari Imagi masabu nang khaktani hairadi imana sida lengda leibase aisu yaini adusu natte kauge ai loina kauge aduga yum sidane wari chap chana sanase ibungo imase icha khuding makki yum khuding mukta leiduna lakli
ꯀꯔꯤꯅꯣ ꯇꯧꯔꯤꯕꯁꯦ ꯍꯥꯏꯕꯗꯣ ꯏꯃꯥ ꯃꯌꯦꯛ ꯁꯦꯡꯅ ꯈꯪꯏ ꯑꯗꯨꯅ ꯀꯧꯔꯣ ꯃꯈꯣꯏ ꯂꯣꯏꯅ ꯏꯃꯥꯅ ꯂꯥꯛꯑꯣ ꯍꯥꯏꯅ ꯍꯥꯏꯈꯣ ꯏꯃꯥ ꯃꯈꯣꯏꯅ ꯄꯥꯝꯂꯤꯕꯁꯦ ꯀꯔꯤꯅꯣ ꯍꯥꯏꯕꯗꯣ ꯑꯔꯣꯏꯕ ꯑꯣꯏꯅ ꯍꯪꯂꯒꯦ ꯑꯁꯨꯝꯅ ꯊꯋꯥꯏ ꯅꯨꯡꯉꯥꯏꯇꯅ ꯍꯥꯏꯔꯛꯏ ꯅꯨꯃꯤꯠ ꯈꯔꯅꯤꯒꯤ ꯃꯇꯨꯡꯗ ꯃꯈꯣꯏ ꯃꯆꯥ ꯃꯉꯥꯃꯛ ꯇꯣꯝꯕꯤꯒꯤ ꯌꯨꯝꯗ ꯄꯨꯜꯂꯔꯤ ꯉꯝꯕꯁꯨ ꯃꯥ ꯌꯥꯎꯔꯨꯕ ꯅꯨꯡꯉꯥꯏꯔꯔꯣꯏ ꯈꯜꯂꯗꯨꯅ ꯂꯩꯊꯣꯛꯇꯨꯅ ꯊꯕꯛ ꯆꯠꯈ꯭ꯔꯦ ꯃꯆꯤꯟ ꯃꯅꯥꯎ ꯃꯉꯥ ꯑꯃꯗꯤ ꯁꯅꯥꯍꯟꯕꯤꯒ ꯀꯣꯏꯅ ꯐꯝꯂꯗꯨꯅ ꯋꯥꯔꯤ ꯍꯧꯔꯛꯏ ꯃꯆꯥꯅꯨꯄꯥ ꯑꯍꯟ ꯃꯩꯄꯥꯛ ꯁꯅꯥꯅ ꯍꯥꯏꯔꯤ ꯏꯃꯥ ꯑꯃꯁꯨ ꯆꯞ ꯃꯥꯟꯅꯅ ꯅꯨꯡꯉꯥꯏꯅꯗꯅꯕ ꯂꯩꯇꯅꯕ ꯅꯆꯥ ꯑꯩꯈꯣꯏ ꯃꯉꯥꯒꯤꯗ ꯊꯥ ꯑꯃꯃꯝ ꯂꯩꯕꯤꯔꯣ ꯑꯩꯒꯤꯗ ꯊꯥ ꯑꯃ ꯑꯗꯨꯒ ꯌꯥꯏꯃꯒꯤꯗꯅ ꯊꯥ ꯑꯃ ꯑꯩꯈꯣꯏ ꯊꯣꯏꯕꯤꯒꯤꯗꯅ ꯊꯥ ꯑꯃ ꯁꯨꯃꯥꯏꯅ ꯃꯊꯪ ꯑꯩꯈꯣꯏ ꯃꯉꯥꯒꯤꯗ ꯊꯥ ꯂꯩꯕꯤꯔꯣ ꯃꯁꯤ ꯑꯣꯏꯔꯕꯗꯤ ꯑꯃꯅ ꯑꯃꯗ ꯅꯨꯡꯉꯥꯏꯅꯗꯕ ꯂꯩꯔꯔꯣꯏ ꯑꯩꯒꯤ ꯗꯥꯏꯇ ꯑꯩꯒꯤꯗ ꯂꯩꯕ ꯃꯇꯝꯗ ꯆꯞ ꯆꯥꯅ ꯂꯧꯅꯔꯅꯤ ꯅꯆꯥ ꯑꯃꯈꯛꯀꯤ ꯃꯊꯛꯇ ꯄꯣꯠꯂꯨꯝꯁꯦ ꯅꯜꯂꯔꯣꯏ ꯅꯆꯥꯅ ꯌꯥꯝꯅ ꯃꯨꯟꯅ ꯈꯜꯂꯒ ꯋꯥꯐꯝꯁꯦ ꯍꯥꯏꯖꯕꯅꯤ ꯑꯇꯩ ꯃꯅꯥꯎ ꯃꯌꯥꯝ ꯑꯗꯨꯁꯨ ꯌꯥꯏ ꯇꯥꯆꯧꯅ ꯍꯥꯏꯔꯤꯁꯤꯅ ꯌꯥꯝꯅ ꯐꯔꯦ ꯍꯥꯏꯗꯨꯅ ꯂꯣꯏꯅ ꯍꯥꯏꯅꯔꯛꯏ ꯋꯥꯍꯩ ꯑꯁꯤ ꯇꯥꯕꯗ ꯁꯅꯥꯍꯟꯕꯤꯒꯤ ꯊꯃꯣꯏꯗꯤ ꯃꯆꯦꯠ ꯀꯌꯥ ꯊꯣꯛꯅ ꯀꯥꯏꯔꯦ ꯃꯄꯤ ꯆꯗꯨꯝ ꯁꯤꯟꯊꯗꯨꯅ ꯍꯥꯏꯔꯛꯏ ꯅꯃꯥ ꯑꯩꯅ ꯅꯈꯣꯏ ꯃꯉꯥꯕꯨ ꯆꯥꯕ ꯃꯆꯦꯠ ꯇꯨꯝꯕ ꯃꯆꯦꯠ ꯌꯥꯗ ꯎꯛꯀꯗꯕ ꯀꯌꯥ ꯅꯈꯣꯏꯗꯕꯨ ꯅꯕꯨꯛ ꯊꯜꯂꯕꯗꯤ ꯍꯥꯏꯗꯨꯅ ꯌꯣꯛꯆꯔꯛꯄꯒꯤ ꯃꯍꯩꯅꯤꯅꯦ ꯅꯃꯥ ꯑꯩꯅ ꯉꯁꯤ ꯐꯪꯂꯤꯕꯁꯦ ꯍꯥ ꯑꯩꯕꯨ ꯀꯩꯁꯨ ꯅꯠꯇꯕ ꯄꯣꯠꯁꯛ ꯑꯃꯒꯨꯝ ꯅꯈꯣꯏ ꯃꯉꯥꯅ ꯊꯣꯛꯅ ꯑꯃꯃꯨꯛ ꯌꯦꯟꯅꯒꯗꯧꯔꯤꯕꯅꯤꯅꯦ ꯍꯥ ꯅꯠꯇ꯭ꯔꯣ ꯏꯃꯥꯁꯨ ꯊꯋꯥꯏ ꯄꯥꯟꯕ ꯃꯤꯅꯦ ꯍꯥꯏꯕꯁꯦ ꯅꯈꯣꯏ ꯂꯣꯏꯅ ꯀꯥꯎꯔꯦ ꯅꯠꯇ꯭ꯔꯥ ꯏꯃꯥꯒꯤꯁꯨ ꯃꯁꯤ ꯑꯩꯒꯤ ꯏꯌꯨꯝꯅꯤ ꯍꯥꯏꯕ ꯇꯪꯗꯥꯡꯕ ꯃꯐꯝ ꯑꯃ ꯄꯥꯝꯃꯦ ꯑꯃꯒꯤꯗ ꯑꯃꯨꯛ ꯄꯂꯦꯐꯝ ꯂꯩꯇ ꯀꯣꯏꯄꯥꯏ ꯄꯥꯏꯕ ꯆꯦꯛꯂꯥ ꯑꯃ ꯏꯃꯥ ꯑꯣꯏꯅꯤꯡꯗꯤꯌꯦ ꯐꯔꯦ ꯑꯩ ꯉꯁꯤꯗꯒꯤ ꯅꯈꯣꯏ ꯀꯅꯥ ꯑꯃꯒꯤ ꯃꯐꯝꯗ ꯏꯃꯥ ꯑꯃꯨꯛ ꯍꯟꯅ ꯌꯦꯠꯂꯔꯣꯏ ꯑꯩꯁꯨ ꯏꯈꯣꯡ ꯏꯈꯨꯠ ꯇꯦꯛꯄ ꯅꯠꯇ꯭ꯔꯤ ꯏꯄꯥꯡꯒꯜ ꯈꯔꯗꯤ ꯂꯩꯔꯤꯗꯅ ꯏꯁꯥꯒꯤ ꯍꯨꯃꯥꯡ ꯃꯜꯅ ꯍꯤꯡꯒꯅꯤ ꯉꯁꯤ ꯍꯥꯏꯕ ꯅꯨꯃꯤꯠ ꯑꯁꯤꯗꯒꯤꯗꯤ ꯅꯈꯣꯏ ꯀꯅꯥꯗꯒꯤꯁꯨ ꯏꯃꯥ ꯑꯃꯨꯛ ꯍꯟꯅ ꯌꯦꯠꯂꯔꯣꯏꯀꯣ ꯑꯩꯁꯨ ꯉꯁꯤꯗꯒꯤꯗꯤ ꯑꯩ ꯂꯩꯕ ꯌꯥꯒꯗꯕ ꯃꯐꯝ ꯊꯤꯗꯨꯅ ꯆꯠꯈ꯭ꯔꯒꯦ ꯅꯈꯣꯏ ꯏꯃꯥꯕꯨ ꯈꯥꯝꯒꯦ ꯍꯥꯏꯅꯁꯨ ꯈꯟꯒꯅꯨ ꯑꯗꯨꯒ ꯊꯤꯒꯦ ꯍꯥꯏꯅꯁꯨ ꯈꯜꯂꯛꯀꯅꯨ ꯅꯈꯣꯏ ꯅꯀꯣꯛ ꯐꯥꯎꯕ ꯆꯤꯛꯇ ꯅꯨꯡꯉꯥꯏꯅ ꯄꯥꯜꯂꯨꯀꯣ ꯏꯃꯥ ꯆꯠꯂꯒꯦ ꯑꯁꯤ ꯍꯥꯏꯗꯨꯅ ꯃꯥꯒꯤ ꯃꯐꯤ ꯈꯔ ꯌꯨꯝꯁꯤꯜꯂꯒ ꯊꯣꯔꯛꯂꯦ ꯃꯆꯥ ꯑꯃꯠꯇꯅ ꯈꯥꯝꯕ ꯌꯥꯈꯤꯗ꯭ꯔꯦ ꯃꯃꯥꯏ ꯍꯟꯅ ꯌꯦꯡꯂꯝꯗ ꯀꯞꯇꯨꯅ ꯊꯣꯔꯛꯂꯦ ꯑꯁꯨꯝ ꯂꯥꯛꯄꯗ ꯀꯩꯊꯦꯜ ꯑꯃ ꯊꯦꯡꯅꯔꯤ ꯁꯅꯥꯍꯟꯕꯤꯅ ꯅꯨꯃꯤꯠꯁꯨ ꯇꯥꯁꯤꯜꯂꯛꯂꯕꯅꯤꯅ ꯉꯁꯤꯗꯤ ꯀꯩꯊꯦꯜ ꯂꯩꯔꯦꯟꯕꯤ ꯏꯃꯥꯒꯤ ꯃꯁꯥꯏꯒꯣꯜ ꯑꯁꯤꯗ ꯄꯣꯊꯥꯔꯒꯦ ꯑꯗꯨꯒ ꯂꯥꯏꯕꯛꯅ ꯇꯝꯕ ꯊꯕꯛ ꯑꯃ ꯍꯦꯛꯇ ꯌꯦꯡꯂꯒꯦ ꯍꯦ ꯀꯩꯊꯦꯜ ꯂꯩꯔꯦꯟꯕꯤ ꯏꯃꯥ ꯅꯆꯥꯕꯨ ꯅꯀꯣꯟꯕꯤꯌꯨꯀꯣ ꯑꯩꯒꯤ ꯑꯋꯥꯕꯁꯦ ꯏꯃꯥꯅ ꯎꯕꯤꯗꯨꯅ ꯑꯃꯨꯛꯇꯪꯗꯤ ꯀꯣꯛꯅꯕ ꯂꯝꯕꯤ ꯇꯥꯛꯄꯤꯌꯨꯀꯣ ꯑꯁꯨꯝꯅ ꯀꯩꯊꯦꯜ ꯃꯆꯤ ꯑꯃꯗ ꯃꯥꯒꯤ ꯑꯌꯥꯎꯕ ꯃꯐꯤ ꯑꯃ ꯊꯥꯗꯨꯅ ꯇꯨꯝꯊꯈ꯭ꯔꯦ ꯅꯣꯡ ꯉꯥꯜꯂꯤ ꯃꯅꯥꯛ ꯅꯛꯄ ꯇꯨꯔꯦꯜ ꯑꯃꯗ ꯆꯠꯇꯨꯅ ꯃꯁꯥ ꯁꯦꯡꯗꯣꯛꯂꯨꯔꯦ ꯃꯗꯨꯒꯤ ꯃꯇꯨꯡ ꯀꯩꯊꯦꯜ ꯑꯀꯣꯏꯕ ꯀꯣꯏꯆꯠ ꯆꯠꯇꯨꯅ ꯊꯕꯛ ꯊꯤꯔꯤ ꯑꯗꯨꯕꯨ ꯀꯅꯥ ꯑꯃꯠꯇꯅ ꯑꯍꯜ ꯑꯣꯏꯔꯕ ꯃꯥꯕꯨ ꯊꯕꯛꯀꯤꯗꯃꯛꯇ ꯊꯝꯅꯤꯡꯂꯝꯈꯤꯗꯦ ꯅꯨꯃꯤꯠ ꯈꯔꯅꯤꯒꯤ ꯃꯇꯨꯡ ꯅꯣꯡꯃ ꯁꯦꯜ ꯊꯨꯝꯒꯤ ꯑꯋꯥꯠꯄ ꯂꯩꯇ꯭ꯔꯕ ꯁꯅꯥꯊꯣꯏ ꯀꯧꯕ ꯅꯨꯄꯥ ꯑꯃ ꯂꯥꯛꯂꯝꯃꯤ ꯏꯃꯥ ꯉꯁꯤꯁꯦ ꯑꯩꯕꯨ ꯄꯣꯛꯄꯤꯔꯝꯕ ꯏꯃꯥꯅ ꯂꯩꯈꯤꯗꯕ ꯀꯨꯝꯑꯣꯜ ꯅꯨꯃꯤꯠꯅꯤ ꯑꯗꯨꯅ ꯑꯩꯅ ꯉꯝꯖꯕ ꯐꯤ ꯑꯃꯗꯤ ꯑꯆꯥ ꯑꯊꯛ ꯈꯔ ꯏꯃꯥꯒ ꯁꯪꯃꯥꯟ ꯂꯪꯃꯥꯟꯅꯕꯤ ꯏꯃꯥꯈꯣꯏꯗ ꯀꯠꯆꯒꯦ ꯂꯥꯛꯆꯕꯅꯤ ꯂꯧꯁꯤꯟꯕꯤꯌꯨꯀꯣ ꯏꯃꯥ ꯑꯁꯤ ꯍꯥꯏꯗꯨꯅ ꯃꯥꯅ ꯄꯨꯔꯛꯂꯤꯕ ꯄꯣꯠꯁꯤꯡ ꯑꯗꯨ ꯁꯅꯥꯍꯟꯕꯤꯗ ꯄꯤꯗꯨꯅ ꯈꯨꯔꯨꯝꯖꯩ ꯍꯧꯒꯠꯂꯨ ꯃꯪꯒꯣꯜ ꯑꯣꯏꯌꯨꯀꯣ ꯅꯪꯕꯨ ꯄꯣꯛꯄꯤꯔꯝꯕ ꯏꯃꯥꯗꯣ ꯀꯌꯥꯗ ꯃꯔꯥꯏꯕꯛ ꯐꯈ꯭ꯔꯕꯅꯣ ꯑꯁꯨꯛ ꯄꯨꯛꯆꯦꯜ ꯆꯥꯎꯕ ꯃꯆꯥ ꯑꯃ ꯇꯥꯏꯕꯪ ꯑꯁꯤꯗ ꯊꯝꯕꯤꯔꯝꯂꯤꯕ ꯑꯁꯤꯕꯨ ꯏꯃꯥ ꯀꯔꯤꯒꯨꯝꯕ ꯑꯃꯠꯇ ꯍꯪꯖꯒꯦ ꯂꯥꯟꯅꯗꯤ ꯈꯟꯕꯤꯒꯅꯨꯀꯣ ꯏꯃꯥꯁꯦ ꯑꯩꯅ ꯀꯩꯊꯦꯜ ꯀꯥꯔꯛꯄ ꯈꯨꯗꯤꯡ ꯆꯤꯟꯇꯥ ꯑꯃꯒ ꯂꯣꯏꯅꯅ ꯇꯨꯃꯤꯟꯅ ꯐꯝꯗꯨꯅ ꯂꯩ ꯀꯔꯤ ꯇꯧꯕ ꯌꯥꯎꯔꯒꯦ ꯏꯃꯥꯕꯨ ꯀꯗꯥꯏꯗꯒꯤꯅꯣ ꯏꯕꯨꯡꯉꯣ ꯏꯃꯥꯁꯦ ꯑꯊꯥꯞꯄ ꯈꯨꯡꯒꯪ ꯑꯃꯗꯒꯤꯅꯤ ꯃꯐꯝ ꯑꯁꯤꯗ ꯊꯕꯛ ꯊꯤꯕ ꯂꯥꯛꯄꯅꯤ ꯑꯗꯨꯛ ꯑꯍꯜ ꯑꯣꯏꯔꯕ ꯏꯃꯥꯅ ꯀꯔꯤꯒꯤ ꯊꯕꯛ ꯁꯨꯒꯗꯧꯔꯤꯕꯅꯣ ꯏꯆꯥ ꯏꯁꯨ ꯑꯃꯠꯇ ꯂꯩꯕꯤꯗꯕ꯭ꯔꯥ ꯃꯇꯦꯡ ꯄꯥꯝꯂꯕꯁꯨ ꯑꯩꯅ ꯑꯉꯝꯕ ꯃꯇꯦꯡ ꯑꯣꯏꯔꯗꯤ ꯄꯥꯡꯖꯒꯦ ꯑꯩꯕꯨ ꯅꯆꯥꯃꯛꯅꯤ ꯈꯟꯕꯤꯌꯨ ꯑꯁꯨꯝꯅ ꯁꯅꯥꯍꯟꯕꯤ ꯁꯅꯥꯊꯣꯏꯗ ꯋꯥꯔꯤ ꯄꯨꯝꯕ ꯇꯝꯂꯝꯃꯤ ꯁꯅꯥꯍꯟꯕꯤꯅ ꯑꯩ ꯃꯈꯣꯏꯗ ꯑꯃꯨꯛ ꯍꯟꯅ ꯌꯦꯠꯅꯤꯡꯗ꯭ꯔꯦ ꯑꯗꯨꯗꯤ ꯐꯔꯦ ꯏꯃꯥ ꯑꯩꯒꯤꯗ ꯑꯣꯏꯅ ꯂꯩꯔꯨꯔꯁꯤ ꯑꯩꯒꯤꯗꯤ ꯏꯃꯥ ꯏꯄꯥ ꯑꯅꯤꯃꯛ ꯂꯩꯈꯤꯗ꯭ꯔꯦ ꯑꯩꯒꯤ ꯌꯨꯝꯗ ꯑꯩꯈꯣꯏꯕꯨ ꯅꯆꯥ ꯁꯛꯅ ꯅꯀꯣꯟꯕꯤꯔꯨ ꯂꯥꯛꯑꯣ ꯆꯠꯂꯁꯤ ꯏꯃꯥ ꯑꯄꯣꯛꯄ ꯏꯆꯥꯅ ꯐꯥꯎꯕ ꯃꯤꯔꯥꯏꯕꯤꯔꯕ ꯃꯇꯝ ꯑꯁꯤꯗ ꯏꯆꯥꯒꯨꯝꯅ ꯄꯨꯛꯆꯦꯜ ꯆꯥꯎꯕ ꯑꯃ ꯂꯩꯔꯝꯒꯅꯤ ꯊꯥꯖꯔꯨꯗꯦ ꯑꯗꯨꯕꯨ
ꯑꯩ ꯏꯁꯥꯒꯤ ꯍꯨꯃꯥꯡꯃꯜꯅ ꯍꯤꯡꯂꯒꯦ ꯍꯥꯏꯅ ꯂꯦꯞꯂꯤ꯫ ꯏꯃꯥꯕꯨ ꯋꯥꯔꯧꯒꯅꯨꯀꯣ, ꯑꯩ ꯊꯕꯛ ꯑꯃ ꯇꯧꯗꯅ ꯀꯅꯥꯒꯤ ꯃꯐꯝꯗ ꯌꯦꯠꯂꯔꯣꯏ꯫ ꯑꯗꯨꯗꯤ ꯐꯔꯦ, ꯑꯩꯁꯨ ꯂꯪꯐꯩ ꯌꯥꯝ ꯇꯣꯏꯅ ꯆꯠꯊꯣꯛꯏ, ꯑꯗꯨꯅ ꯅꯃꯧꯒꯅ ꯁꯨꯒꯗꯣ ꯏꯃꯥꯅ ꯌꯦꯡꯁꯤꯟꯕꯤꯔꯣ, ꯑꯗꯨꯒ ꯏꯃꯥꯒꯤ ꯑꯋꯥꯃꯟꯁꯨ ꯅꯆꯥ ꯊꯥꯒꯤ ꯁꯣꯏꯗꯅ ꯇꯧꯖꯔꯒꯦ꯫ ꯆꯠꯂꯁꯤꯕ ꯏꯃꯥ? ꯐꯔꯦ ꯐꯔꯦ, ꯃꯗꯨꯕꯨ ꯑꯣꯏꯔꯕꯗꯤ ꯌꯥꯔꯦ, ꯆꯠꯂꯁꯤ꯫ ꯑꯁꯤ ꯍꯥꯏꯗꯨꯅ ꯁꯅꯥꯊꯣꯏꯒꯤ ꯃꯌꯨꯝꯗ ꯂꯥꯛꯂꯤ꯫ ꯁꯅꯥꯊꯣꯏꯒꯤ ꯂꯣꯏꯅꯕꯤ ꯌꯥꯏꯐꯕꯤꯁꯨ ꯇꯔꯥꯝꯅ ꯑꯣꯛꯆꯩ꯫ ꯋꯥꯔꯤ ꯄꯨꯝꯕ ꯁꯅꯥꯊꯣꯏꯅ ꯃꯥꯒꯤ ꯅꯨꯄꯤꯗ ꯇꯝꯂꯤ꯫ ꯁꯅꯥꯊꯣꯏꯒꯤ ꯃꯆꯥꯅꯨꯄꯥꯗꯁꯨ ꯁꯅꯥꯍꯟꯕꯤꯕꯨ ꯃꯕꯣꯛꯅꯤ ꯍꯥꯏꯅ ꯁꯛꯇꯥꯛꯂꯝꯃꯤ꯫ ꯃꯕꯣꯛ ꯀꯧꯕ ꯐꯪꯖꯔꯨꯗ꯭ꯔꯕ ꯑꯉꯥꯡ ꯑꯗꯨꯅ ꯃꯕꯣꯛ ꯀꯧꯕ ꯐꯪꯂꯛꯄꯗ ꯍꯔꯥꯎꯖꯔꯤ꯫ ꯑꯁꯨꯝꯅ ꯏꯃꯨꯡ ꯑꯗꯨꯒꯤ ꯃꯤꯑꯣꯏ ꯈꯨꯗꯤꯡꯃꯛꯅ ꯁꯅꯥꯍꯟꯕꯤꯕꯨ, ꯌꯨꯝ ꯑꯗꯨꯒꯤ ꯃꯤꯑꯣꯏꯅ ꯃꯥꯕꯨ ꯕꯦꯕꯥꯔ ꯑꯃꯒ ꯂꯣꯏꯅꯅ ꯂꯣꯏꯅꯕ ꯎꯕꯗ ꯁꯅꯥꯍꯟꯕꯤ ꯃꯥꯅ ꯄꯥꯝꯖꯕ ꯄꯨꯟꯁꯤ ꯃꯍꯤꯡ ꯑꯗꯨ ꯂꯝꯂꯥꯟꯕ ꯏꯃꯨꯡ ꯑꯁꯤꯗ ꯐꯪꯖꯔꯤ꯫ ꯃꯇꯝ ꯈꯔꯒꯤ ꯃꯇꯨꯡꯅꯤ ꯁꯅꯥꯍꯟꯕꯤꯒꯤ ꯃꯆꯥ ꯃꯈꯩꯁꯨ ꯃꯃꯥꯒꯤ ꯈꯣꯡꯒꯨꯜ ꯂꯤꯔꯛꯇꯨꯅ ꯃꯅꯥꯛꯇ ꯂꯥꯛꯂꯤ꯫ ꯃꯩꯄꯥꯛ ꯁꯅꯥꯅ ꯏꯃꯥ, ꯃꯤꯒꯤꯗ ꯏꯃꯥꯅ ꯁꯨꯃꯥꯏꯅ ꯂꯩꯕꯁꯦ ꯅꯨꯡꯉꯥꯏꯇꯦ, ꯌꯨꯝꯗ ꯆꯠꯂꯁꯤ ꯂꯥꯛꯑꯣ꯫ ꯌꯥꯏꯃꯅ ꯏꯃꯥ, ꯅꯆꯥ ꯑꯩꯈꯣꯏ ꯂꯩꯅ ꯂꯩꯅ ꯏꯃꯥꯅ ꯑꯗꯨꯃꯥꯏꯅ ꯇꯧꯕꯗꯣ ꯅꯨꯡꯉꯥꯏꯇꯦ, ꯌꯨꯝꯗ ꯆꯠꯂꯁꯤ ꯂꯥꯛꯑꯣ꯫ ꯃꯆꯥ ꯑꯇꯣꯝꯕꯤꯅ ꯑꯃꯨꯛ ꯏꯃꯥ, ꯑꯩꯈꯣꯏꯒꯤ ꯃꯥꯏꯁꯨ ꯈꯤꯇ ꯌꯦꯡꯉꯨ ꯀꯩꯗꯧꯒꯦ? ꯅꯈꯣꯏꯅ ꯂꯥꯛꯂꯤꯕꯁꯤꯗꯤ ꯑꯩ ꯃꯔꯝ ꯆꯞ ꯆꯥꯅ ꯈꯪꯏ꯫ ꯃꯤꯒꯤ ꯃꯃꯥꯡꯗ ꯅꯃꯥꯁꯦ ꯃꯤꯒꯤ ꯃꯌꯨꯝꯗ ꯊꯝꯃꯤ, ꯅꯣꯛꯅꯈꯤꯅꯤ, ꯏꯀꯥꯏ ꯍꯥꯏꯗꯨꯅ ꯅꯈꯣꯏ ꯃꯌꯥꯝ ꯍꯧꯅꯗꯨꯅ ꯂꯥꯛꯂꯤꯕꯅꯤꯅꯦ, ꯅꯠꯇ꯭ꯔꯣ? ꯑꯩ ꯍꯧꯖꯤꯛꯇꯤ ꯁꯦꯜꯒꯤ ꯑꯋꯥꯠꯄꯁꯨ ꯂꯩꯇ꯭ꯔꯦ, ꯑꯗꯨꯒ ꯅꯈꯣꯏꯗꯁꯨ ꯌꯦꯠꯇꯕ ꯉꯝꯃꯅꯤ꯫ ꯅꯈꯣꯏ ꯃꯉꯥ ꯆꯥꯎꯅꯕ ꯋꯥꯅ ꯅꯃꯥ ꯑꯩꯅ ꯌꯣꯛꯂꯛꯄꯒꯤ ꯃꯍꯩ ꯐꯪꯂꯦ, ꯅꯈꯣꯏꯅ ꯆꯞ ꯆꯥꯅ ꯎꯠꯊꯣꯛꯈ꯭ꯔꯦ꯫ ꯑꯗꯨꯕꯨ ꯑꯩ ꯍꯧꯖꯤꯛꯇꯤ ꯅꯈꯣꯏ ꯀꯅꯥꯗꯁꯨ ꯑꯃꯨꯛ ꯍꯟꯅ ꯌꯦꯠꯂꯔꯣꯏ꯫ ꯏꯕꯨꯛ ꯊꯣꯛꯈꯤ ꯏꯆꯥ, ꯅꯈꯣꯏꯅ ꯍꯟꯅ ꯌꯦꯡꯅꯤꯡꯗ꯭ꯔꯕ ꯅꯃꯥ ꯑꯩꯁꯦ ꯂꯝꯂꯥꯟꯕ ꯑꯩꯒ ꯏ ꯃꯔꯤ ꯊꯣꯛꯅꯕꯁꯨ ꯂꯩꯇ꯭ꯔꯕ ꯏꯆꯥ ꯁꯅꯥꯊꯣꯏꯅꯗꯤ ꯃꯃꯥ ꯁꯛꯅ ꯑꯩꯕꯨ ꯂꯨꯅ ꯆꯥꯅ ꯃꯆꯥ ꯑꯃ ꯑꯣꯏꯕꯒꯤ ꯌꯦꯡꯁꯤꯟꯐꯝ ꯊꯣꯛꯄ ꯆꯞ ꯆꯥꯅ ꯌꯦꯡꯁꯤꯟꯕꯤꯗꯨꯅ ꯑꯩꯕꯨ ꯊꯝꯃꯦ꯫ ꯑꯩꯒꯤ ꯊꯃꯣꯏ ꯅꯥꯍꯟꯗꯦ꯫ ꯑꯄꯣꯛꯄ ꯏꯆꯥꯗꯅ ꯏꯆꯥ ꯅꯠꯇꯦ ꯍꯥꯏꯕꯗꯣ ꯃꯍꯥꯛꯅ ꯆꯞ ꯆꯥꯕ ꯄ꯭ꯔꯃꯥꯟꯅꯤ꯫ ꯑꯩꯕꯨ ꯏꯀꯥꯏ ꯈꯨꯝꯅꯗꯕ ꯅꯈꯣꯏꯒꯤ ꯃꯐꯝꯁꯤꯡ ꯑꯗꯨꯗ ꯑꯩ ꯑꯃꯨꯛ ꯍꯟꯅ ꯆꯠꯂꯔꯣꯏ꯫ ꯌꯨꯝ ꯍꯥꯏꯕꯁꯦ ꯑꯩꯈꯣꯏ ꯇꯥꯏꯕꯪ ꯃꯤꯑꯣꯏꯕꯅ ꯈ꯭ꯋꯥꯏꯗꯒꯤ ꯅꯨꯡꯉꯥꯏꯅ ꯏꯪꯅ ꯑꯌꯨꯕ ꯁꯦꯒꯥꯏꯕ ꯌꯨꯝ ꯑꯣꯏꯔꯕꯁꯨ ꯌꯨꯝ ꯑꯗꯨꯗꯒꯤ ꯍꯦꯟꯕ ꯂꯩꯇꯦ, ꯅꯨꯡꯉꯥꯏ ꯍꯥꯏꯅꯔꯤꯕꯅꯤ꯫ ꯃꯗꯣ ꯅꯈꯣꯏ ꯀꯅꯥꯗꯒꯤꯁꯨ ꯐꯪꯕ ꯉꯝꯈꯤꯗꯦ꯫ ꯑꯗꯨꯕꯨ ꯍꯧꯖꯤꯛꯇꯤ ꯃꯗꯨꯒꯤ ꯃꯍꯥꯎ ꯏꯆꯥ ꯁꯅꯥꯊꯣꯏ ꯑꯁꯤꯗꯒꯤ ꯑꯩꯅ ꯄꯥꯝꯖꯕꯗꯣ ꯐꯪꯂꯦ꯫ ꯑꯗꯨꯅ ꯅꯈꯣꯏ ꯆꯠꯂꯣ, ꯏꯃꯥꯕꯨ ꯑꯃꯨꯛ ꯍꯟꯅ ꯀꯧꯕ ꯂꯥꯛꯀꯦ ꯈꯟꯒꯅꯨ꯫ ꯌꯨꯝ ꯑꯁꯦ ꯑꯩꯒꯤ ꯌꯨꯝ ꯑꯣꯏꯔꯕꯅꯤ꯫ ꯅꯈꯣꯏꯒꯁꯨ ꯄꯨꯟꯁꯤꯒꯤ ꯃꯔꯤ ꯇꯠꯅꯕꯗꯤ ꯏꯃꯥ ꯈꯛ ꯇꯧꯔꯣꯏ, ꯃꯔꯛꯇ ꯑꯗꯨꯝ ꯂꯥꯛꯎ ꯀꯥꯏꯗꯦ꯫ ꯏꯃꯥꯅꯁꯨ ꯃꯔꯛꯇ ꯑꯉꯝꯕ ꯃꯇꯝꯗ ꯀꯣꯏꯊꯣꯔꯛꯀꯅꯤ꯫ ꯍꯟꯅꯔꯣ ꯍꯟꯅꯔꯣ, ꯌꯨꯝ ꯌꯧꯅꯕ ꯊꯦꯡꯈꯤꯅꯤ꯫ ꯑꯁꯨꯝꯅ ꯇꯥꯜꯂꯛꯂꯤ ꯃꯆꯥꯁꯤꯡ ꯑꯗꯨ ꯃꯈꯣꯏꯒꯤ ꯃꯔꯥꯜ ꯈꯪꯖꯔꯛꯂꯤ꯫ ꯏꯀꯥꯏ ꯅꯨꯡꯁꯤ ꯌꯥꯅꯕ ꯍꯥꯏꯕꯗꯨ ꯑꯣꯏꯔꯤ꯫ ꯑꯁꯨꯝꯅ ꯃꯆꯥ ꯃꯉꯥ ꯑꯗꯨ ꯊꯥꯗꯣꯛꯈꯤ꯫ ꯃꯔꯝ ꯆꯥꯔꯕꯗꯤ ꯅꯨꯡꯁꯤꯅꯕꯅ ꯏ ꯃꯔꯤꯗꯒꯤꯁꯨ ꯑꯊꯣꯏꯕꯅꯤ ꯍꯥꯏꯕꯗꯨ ꯎꯠꯈꯤ꯫ ꯁꯅꯥꯍꯟꯕꯤ ꯁꯅꯥꯊꯣꯏꯒꯤ ꯃꯌꯨꯝ ꯑꯗꯨꯗ ꯃꯍꯥꯛ ꯑꯁꯤ ꯂꯝꯂꯥꯟꯕꯤꯅꯤ ꯍꯥꯏꯕ ꯀꯥꯎꯕ ꯃꯈꯩ ꯃꯆꯥ ꯃꯃꯧꯕꯨ ꯂꯨꯅ ꯅꯨꯡꯁꯤꯅ ꯂꯣꯏꯅꯗꯨꯅ ꯃꯥꯒꯤ ꯑꯄꯣꯛꯄ ꯃꯆꯥ ꯃꯈꯩꯁꯨ ꯃꯔꯛ ꯃꯔꯛꯇ ꯂꯥꯛꯊꯣꯛ ꯂꯥꯛꯁꯤꯟ ꯇꯧꯅꯗꯨꯅ ꯅꯨꯡꯉꯥꯏꯅ ꯄꯥꯟꯈꯤ꯫ ꯁꯅꯥꯍꯟꯕꯤ ꯀꯣꯟꯅ ꯈꯪꯂꯛꯈꯤ, ꯌꯨꯝ ꯍꯥꯏꯕꯁꯤ ꯑꯩꯒꯤ ꯂꯩꯐꯝ ꯑꯗꯨꯗ ꯅꯠꯇꯦ, ꯃꯐꯝ ꯑꯗꯨꯗ ꯅꯪꯕꯨ ꯏꯀꯥꯏ ꯈꯨꯝꯅꯕꯤꯗ꯭ꯔꯕꯗꯤ ꯅꯪꯅ ꯌꯨꯝꯅꯤ ꯈꯟꯖꯔꯤꯕ ꯃꯐꯝ ꯑꯗꯨ ꯌꯨꯝ ꯅꯠꯇꯦ, ꯁꯥꯒꯤ ꯃꯀꯣꯟꯅꯤ꯫ ꯁꯅꯥꯍꯟꯕꯤꯒꯤ ꯋꯥꯔꯤ ꯑꯁꯤꯗꯒꯤ ꯑꯩꯈꯣꯏꯅ ꯈꯪꯉꯤ ꯃꯗꯨꯗꯤ ꯑꯩꯕꯨ ꯏꯀꯥꯏ ꯈꯨꯝꯅꯕꯤꯕ, ꯑꯩꯒꯤ ꯍꯛ ꯆꯞ ꯆꯥꯅ ꯐꯪꯕ ꯍꯥꯏꯕꯁꯤꯅ ꯈ꯭ꯋꯥꯏꯗꯒꯤ ꯑꯊꯣꯏꯕ ꯑꯆꯨꯝꯕ ꯈꯣꯡꯊꯥꯡꯅꯤ ꯍꯥꯏꯕꯁꯤ ꯏꯔꯤ ꯏꯇꯥ ꯁꯥꯒꯩ ꯅꯥꯇꯩ ꯃꯔꯨ ꯌꯥꯝꯅ ꯑꯣꯏ꯫ ꯑꯗꯨꯕꯨ ꯃꯗꯨꯗꯒꯤ ꯍꯦꯟꯅ ꯃꯔꯨ ꯑꯣꯏꯕꯗꯤ ꯏꯁꯥꯒꯤ ꯏꯖꯠ ꯑꯃꯗꯤ ꯑꯩꯕꯨ ꯏꯀꯥꯏ ꯈꯨꯝꯅꯕ ꯑꯁꯤꯅꯤ꯫